ꯑꯩꯒꯤ ꯃꯤꯡꯁꯤ ꯁꯃꯨ ꯍꯥꯏꯕꯅꯤ꯫ ꯁꯃꯨ ꯍꯥꯏꯕꯁꯤ ꯑꯉꯥꯡ ꯑꯣꯏꯔꯤꯉꯩꯗꯒꯤ ꯑꯗꯨꯝ ꯅꯣꯏ ꯄꯦꯜꯂꯤ ꯆꯥꯎꯏ, ꯀꯣꯛꯀ ꯏꯆꯥꯎ ꯆꯥꯎꯏ, ꯃꯆꯨꯁꯨ ꯃꯨꯔꯞ ꯇꯧꯏ, ꯁꯥꯃꯨꯗꯧꯅ ꯇꯧꯏ ꯍꯥꯏꯗꯅ ꯑꯗꯨꯝ ꯅꯨꯡꯁꯤꯗꯅ ꯊꯣꯟꯕꯤꯈꯤꯕ ꯑꯣꯏꯕ ꯇꯥꯏ꯫ ꯁꯃꯨ ꯍꯥꯏꯅ ꯑꯗꯨꯝ ꯈꯪꯅꯔꯛꯄꯅꯤ꯫ ꯃꯇꯝ ꯈꯔꯒꯤ ꯃꯥꯡꯗ ꯑꯩꯅ ꯅꯍꯥ ꯑꯣꯏꯖꯔꯤꯉꯩ ꯍꯥꯏꯖꯕ ꯇꯥꯏ, ꯃꯗꯨꯗ ꯏꯕꯒꯤ ꯂꯝꯗ, ꯁꯤꯗ ꯅꯠꯇꯅ ꯑꯇꯩ ꯑꯇꯩ ꯑꯦꯟꯀꯔꯤꯡꯒꯤ ꯊꯕꯛꯇ ꯃꯔꯨ ꯑꯣꯏꯅ ꯃꯌꯥꯝꯅ ꯁꯃꯨ ꯍꯥꯏꯕꯁꯦ ꯑꯗꯨꯝ ꯈꯪꯅꯕꯤ꯫ ꯑꯗꯨꯒ ꯁꯔꯇꯤꯐꯤꯀꯦꯠꯇ ꯂꯩꯔꯤꯕ ꯃꯤꯡ ꯑꯁꯤꯅ ꯔꯍꯤꯁ ꯎꯗꯤꯟ ꯁꯦꯈ ꯍꯥꯏꯕꯅꯤ꯫ ꯀꯅꯥꯒꯨꯝꯕ ꯈꯔꯅꯗꯤ ꯑꯩꯁꯤ ꯍꯥꯟꯅ ꯁꯃꯨ ꯑꯣꯏꯔꯝꯕꯅꯤ, ꯍꯥꯏꯕꯗꯤ ꯃꯩꯇꯩ ꯑꯣꯏꯔꯝꯕꯅꯤ, ꯑꯗꯣ ꯍꯟꯗꯛ ꯏꯀꯨꯏ ꯀꯨꯏꯗꯅ ꯃꯥ ꯄꯥꯉꯜ ꯑꯣꯟꯈ꯭ꯔꯕꯅꯤ, ꯃꯥꯏ ꯃꯃꯤꯡꯁꯨ ꯑꯃ ꯊꯣꯟꯈ꯭ꯔꯕꯅꯤ꯫ ꯃꯃꯤꯡꯗꯨ ꯑꯩ ꯍꯥꯏꯐꯝ ꯂꯥꯛꯐꯝ ꯈꯪꯗꯦ, ꯔꯤꯌꯥꯖꯨꯗꯤꯟ ꯍꯥꯏꯕ꯭ꯔꯥ, ꯔꯥꯍꯦꯖꯨꯗꯤꯟ ꯍꯥꯏꯕ꯭ꯔꯥ ꯀꯩꯅꯣꯝ ꯀꯧꯏ ꯀ ꯍꯥꯏꯗꯅ ꯑꯗꯨꯝ ꯍꯥꯏꯕꯁꯨ ꯑꯩ ꯇꯥꯗꯕ ꯅꯠꯇꯦ, ꯑꯗꯨꯝ ꯇꯥꯏ꯫ ꯑꯗꯣ ꯀꯩꯁꯨ ꯀꯥꯏꯗꯦ, ꯌꯥꯝ ꯅꯣꯛꯅꯤꯡꯕ ꯋꯥꯐꯝꯅꯤ ꯍꯥꯏꯅ ꯂꯧꯖꯔꯤ꯫ ꯑꯩꯈꯣꯏ ꯙꯔꯃ ꯍꯥꯏꯕꯁꯤ ꯃꯩꯇꯩ ꯑꯣꯏꯒꯦꯔꯥ, ꯄꯥꯉꯜ ꯑꯣꯏꯒꯦꯔꯥ, ꯆꯤꯡꯃꯤ ꯑꯣꯏꯒꯦꯔꯥ, ꯈ꯭ꯔꯤꯁꯇꯤꯌꯥꯟ, ꯃꯨꯁꯂꯤꯝ, ꯍꯤꯟꯗꯨ ꯑꯣꯏꯅꯤꯡꯕ ꯑꯣꯏꯖꯁꯅꯨ, ꯑꯗꯨꯕꯨ ꯑꯩꯈꯣꯏ ꯑꯁꯦ ꯄꯨꯝꯅꯃꯛ ꯑꯁꯦ ꯃꯅꯤꯄꯨꯔꯗ, ꯏꯃꯥ ꯂꯩꯕꯥꯛ ꯏꯔꯝꯗꯝꯁꯤꯗꯩꯗ, ꯀꯪꯂꯩꯄꯥꯛꯇ ꯃꯅꯤꯄꯨꯔꯤ ꯑꯣꯏꯅ ꯄꯣꯛꯂꯕꯅꯤꯅ ꯑꯩꯈꯣꯏ ꯃꯅꯤꯄꯨꯔꯤꯅꯤ꯫ ꯃꯔꯨ ꯑꯣꯏꯅ ꯃꯦꯖꯔ ꯑꯣꯏꯔꯤꯕ ꯀꯝꯃ꯭ꯌꯨꯅꯤꯇꯤ ꯃꯩꯇꯩꯒꯤ ꯑꯗꯨꯒꯨꯝꯕ ꯁꯔꯨꯛ ꯑꯃꯅꯤ꯫ ꯑꯗꯨ ꯙꯔꯃ ꯍꯥꯏꯕꯁꯤꯅ ꯃꯥꯅ ꯃꯥꯅ ꯂꯤꯠꯅꯤꯡꯕ ꯐꯨꯔꯤꯠ ꯂꯤꯠꯆꯕꯒꯨꯝꯕ ꯖꯥꯠꯅꯤ꯫ ꯑꯩꯅ ꯉꯁꯤ ꯃꯆꯨꯁꯤ, ꯁꯤꯒꯤ ꯃꯆꯨꯁꯤ ꯈꯜꯂꯒ ꯂꯤꯠꯂꯛꯄ ꯁꯤꯒꯨꯝꯅ, ꯑꯗꯩ ꯂꯤꯠꯄꯤꯔꯤꯕ ꯐꯨꯔꯤꯠꯀꯨꯝꯕꯅꯤ ꯍꯥꯏꯗꯅ ꯑꯗꯨꯝ ꯂꯧꯕꯤꯌꯨ꯫ ꯂꯥꯠꯅꯤꯡ ꯂꯥꯠꯅꯤꯡꯕ ꯃꯥꯒꯤ ꯃꯥꯒꯤ ꯂꯥꯏꯅꯤꯡ ꯂꯥꯏꯁꯣꯟ ꯆꯠꯆꯕ ꯑꯁꯤꯅ ꯑꯃꯅꯤ꯫ ꯑꯗꯨꯅ ꯃꯁꯤꯗ ꯀꯔꯤꯁꯨ ꯊꯣꯏꯗꯣꯛꯄ ꯑꯣꯟꯊꯣꯛ ꯑꯣꯟꯁꯤꯟꯒꯤ ꯋꯥꯐꯝ ꯀꯔꯤꯁꯨ ꯂꯩꯇꯦ ꯍꯥꯏꯅ ꯈꯜꯂꯤ꯫ ꯃꯌꯥꯝꯅ ꯂꯥꯟꯅ ꯂꯧꯕꯤꯔꯣꯏ ꯍꯥꯏꯅ ꯈꯟꯖꯩ꯫ ꯑꯍꯥꯟꯕꯗ ꯃꯊꯪꯁꯤ ꯑꯩꯈꯣꯏ ꯃꯔꯨ ꯑꯣꯏꯅ ꯍꯧꯖꯤꯛꯁꯤ ꯂꯥꯏꯔꯤꯛ ꯂꯥꯏꯁꯨ ꯍꯩꯕꯒꯤ ꯃꯤꯁꯤꯡꯁꯤ ꯌꯥꯝ ꯌꯥꯝꯈꯠꯂꯛꯄꯅꯤꯅ, ꯍꯧꯖꯤꯛ ꯔꯤꯡꯀꯨꯅ ꯌꯥꯝ ꯐꯖꯕ ꯑꯩꯈꯣꯏꯒꯤ ꯚ꯭ꯌꯨ ꯑꯃ, ꯃꯥꯒꯤ ꯑꯣꯏꯕ ꯑꯗꯨꯒꯨꯝꯕ ꯋꯥꯐꯝ ꯈꯔ ꯊꯝꯕꯤꯔꯦ, ꯌꯥꯝꯅ ꯑꯦꯀꯥꯗꯃꯤꯛ ꯑꯣꯏꯅ ꯊꯝꯕꯤꯕꯅꯤ꯫ ꯑꯗꯨꯅ ꯖꯁꯇꯤꯁ ꯀꯃꯤꯇꯤ ꯑꯁꯤꯅ ꯁꯤꯟꯕꯤꯔꯤꯕ ꯊꯧꯔꯝ ꯑꯁꯤ ꯑꯦꯀꯥꯗꯃꯤꯛ ꯑꯣꯏꯕ ꯄ꯭ꯔꯣꯒ꯭ꯔꯥꯝꯅꯤꯅ, ꯑꯩ ꯌꯥꯔꯤꯕ ꯃꯈꯩ ꯌꯥꯎꯖꯗꯅꯕ ꯍꯣꯠꯅꯖꯩ ꯍꯥꯏꯖꯕ ꯇꯥꯏ꯫ ꯃꯥꯁꯤ ꯐꯤꯖꯤꯛꯁꯀꯤ ꯃꯍꯩꯔꯣꯏꯅꯤ, ꯑꯗꯣ ꯃꯥꯅ ꯀꯔꯤ ꯈꯪꯗꯅ ꯍꯤꯁꯇ꯭ꯔꯤꯒꯤ ꯑꯁꯤꯒꯨꯝꯕꯗ ꯇꯧꯔꯤꯕꯅꯣ, ꯉꯥꯡꯉꯤꯕꯅꯣ, ꯁꯛꯏꯕꯅꯣ ꯀ ꯍꯥꯏꯕꯁꯨ ꯑꯗꯨꯝ ꯌꯥꯎꯏ꯫ ꯑꯗꯨꯕꯨ ꯑꯩꯈꯣꯏ ꯏꯄꯥ ꯏꯄꯨꯒꯤ ꯈꯣꯡꯒꯨꯜ ꯂꯤꯕ, ꯂꯤꯛꯂꯝ ꯂꯤꯕ, ꯃꯈꯣꯏꯒꯤ ꯈꯨꯗꯨꯡ ꯏꯟꯗꯨꯅ ꯆꯠꯄ, ꯌꯥꯝꯗ꯭ꯔꯕꯗ ꯑꯩꯒꯤ ꯏꯃꯥ ꯀꯅꯥꯅꯣ, ꯏꯃꯥꯒꯤ ꯄꯣꯛꯄ ꯑꯄꯣꯛꯄꯗꯨ ꯀꯅꯥꯅꯣ, ꯃꯗꯨꯕꯨ ꯄꯣꯛꯄꯅ ꯀꯔꯤ ꯀꯧꯏ, ꯀꯃꯥꯏꯅ ꯇꯧꯏ, ꯏꯄꯥꯒꯤ ꯑꯄꯣꯛꯄꯅ ꯀꯔꯤꯅꯣ ꯍꯥꯏꯕꯅꯆꯤꯡꯕ, ꯃꯁꯤꯒꯤ ꯄꯥꯊꯥꯡ ꯄꯨꯊꯥꯡ ꯃꯁꯤ ꯊꯤꯖꯤꯟꯕ ꯍꯥꯏꯕꯁꯦ, ꯃꯁꯤ ꯃꯤꯑꯣꯏꯕ ꯄꯨꯝꯅꯃꯛꯀꯤ ꯐꯟꯗꯥꯃꯦꯟꯇꯦꯜ ꯔꯥꯏꯠ, ꯍꯥꯏꯗꯤ ꯃꯥꯒꯤ ꯇꯧꯐꯗ꯭ꯔꯕ, ꯇꯧꯗꯕ ꯌꯥꯗ꯭ꯔꯕ, ꯃꯥꯅ ꯇꯧꯒꯦ ꯍꯥꯏꯅ ꯈꯟꯕꯗ ꯀꯅꯥꯅꯁꯨ ꯊꯤꯡꯕ ꯌꯥꯗꯕ ꯑꯗꯨꯒꯨꯝꯕ ꯑꯩꯈꯣꯏꯒꯤ ꯊꯕꯛ ꯊꯧꯔꯝ ꯑꯃꯈꯛꯅꯤ꯫ ꯑꯗꯨꯅ ꯇꯤꯟꯕꯤꯔꯤꯕ ꯃꯌꯥꯝ ꯄꯨꯝꯅꯃꯛꯅ ꯑꯃꯠꯇ ꯆꯤꯡꯅꯕꯤꯒꯅꯨ꯫ ꯃꯍꯥꯛ ꯄꯨꯋꯥꯔꯤꯒꯤ ꯃꯍꯩꯔꯣꯏ ꯅꯠꯇꯦ ꯍꯥꯏꯗꯨꯅꯁꯨ ꯀꯔꯤꯃꯠꯇ ꯅꯨꯡꯅꯥꯡꯕ ꯇꯧꯕꯤꯒꯅꯨ꯫ ꯑꯩꯒꯤ ꯄꯥꯔꯤ ꯄꯨꯔꯤꯁꯤꯡꯒꯤ ꯂꯤꯛꯂꯝ ꯂꯤꯖꯕꯁꯤꯗ ꯃꯗꯨ ꯑꯩꯒꯤ ꯏꯊꯧꯗꯥꯡꯅꯤ, ꯀꯅꯥꯅꯁꯨ ꯃꯗꯨꯗ ꯇꯧꯕ ꯌꯥꯔꯣꯏ ꯅꯠꯇ꯭ꯔꯒ ꯌꯥꯅꯤ ꯍꯥꯏꯕꯅꯆꯤꯡꯕ ꯀꯃꯦꯟ ꯑꯃꯠꯇ ꯄꯤꯐꯝ ꯊꯣꯛꯇꯦ꯫ ꯍꯤꯁꯇ꯭ꯔꯤ ꯍꯥꯏꯕꯁꯤꯅ ꯋꯥꯏꯗꯔ ꯄꯔꯁꯄꯦꯛꯇꯤꯞꯁꯇ ꯋꯥꯔꯜꯒꯤ ꯐ꯭ꯔꯦꯟꯆ ꯔꯤꯚꯣꯂꯨꯁꯟꯒꯤ ꯅꯩꯅꯧ, ꯑꯗꯨꯒ ꯑꯇꯩ ꯑꯇꯩ ꯂꯩꯔꯤꯕ ꯑꯃꯦꯔꯤꯀꯥꯒꯤ ꯍꯧꯖꯤꯛ ꯃꯤꯗꯜ ꯏꯁꯇ ꯇꯧꯔꯤꯕ ꯈꯣꯠꯂꯤꯕ ꯄꯨꯝꯅꯃꯛꯁꯦ, ꯃꯁꯤ ꯅꯩꯅꯕꯗꯨ ꯀꯩꯁꯨ ꯀꯥꯏꯗꯦ ꯍꯤꯁꯇ꯭ꯔꯤꯌꯟꯁꯤꯡꯅ꯫ ꯇꯧꯕꯇꯗꯤ ꯏꯟꯗꯤꯕꯤꯖꯨꯋꯦꯜ ꯑꯃꯃꯝꯅ ꯃꯥꯒꯤ ꯄꯣꯛꯄ ꯄꯥꯔꯤ ꯄꯨꯔꯤ, ꯃꯥꯒꯤ ꯁꯥꯒꯩ ꯅꯥꯇꯩ, ꯃꯥꯒꯤ ꯀꯝꯃ꯭ꯌꯨꯅꯤꯇꯤꯒꯤ ꯃꯇꯥꯡꯗ ꯊꯤꯖꯤꯟ ꯍꯨꯝꯖꯤꯟꯗꯅ ꯇꯧꯕꯁꯦ ꯃꯤꯑꯣꯏ ꯄꯨꯝꯅꯃꯛꯇ ꯐ꯭ꯔꯤꯗꯝꯁꯦ ꯄꯤꯕꯤꯌꯨ꯫ ꯃꯁꯤ ꯑꯩꯒꯤ ꯑꯍꯥꯟꯕ ꯑꯩꯈꯣꯏꯒꯤ ꯉꯁꯤꯒꯤ ꯅꯨꯃꯤꯠꯁꯤꯒ ꯃꯔꯤ ꯂꯩꯅꯅ ꯑꯄꯤꯜ ꯇꯧꯖꯅꯤꯡꯕ ꯋꯥꯐꯝꯅꯤ꯫ ꯑꯗꯣ ꯍꯧꯖꯤꯛꯁꯤ ꯅꯦꯁꯅꯦꯜ ꯏꯗꯨꯀꯦꯁꯟ ꯄꯣꯂꯤꯁꯤ, NEP 2020ꯒꯤ ꯔꯤꯀꯃꯦꯟꯗꯦꯁꯟꯒꯤ ꯃꯇꯨꯡ ꯏꯟꯅꯁꯨ, there is no rigid barrier between humanities and science, between arts and medicine. ꯀꯔꯤꯒꯨꯝꯕ ꯃꯈꯜꯒꯤ ꯄꯟ ꯑꯃꯠꯇ ꯂꯩꯇ꯭ꯔꯦ꯫ ꯃꯇꯝ ꯑꯃꯗ ꯑꯩꯈꯣꯏ ꯁꯥꯏꯟꯁꯀ ꯑꯥꯔꯠꯁꯀꯁꯦ ꯏꯁꯤꯡꯒ ꯊꯥꯎꯒ ꯇꯤꯟꯅꯧ ꯌꯥꯗꯕꯒꯨꯝꯅ ꯑꯗꯨꯝ ꯇꯧꯔꯝꯃꯤ꯫ ꯑꯗꯨꯒꯤ ꯃꯇꯝꯗꯨ ꯍꯦꯟꯈ꯭ꯔꯦ꯫ ꯍꯧꯖꯤꯛ ꯑꯅꯧꯕ ꯑꯦꯔꯥꯅꯤ, ꯑꯅꯧꯕ ꯁꯤꯂꯦꯕꯁꯅꯤ, ꯑꯅꯧꯕ ꯏꯗꯨꯀꯦꯁꯟ ꯄꯣꯂꯤꯁꯤꯅꯤ꯫ ꯑꯩꯅ ꯉꯁꯤꯗꯒꯤ ꯆꯍꯤ 10ꯒꯤ ꯃꯃꯥꯡꯗ ꯒꯧꯍꯥꯇꯤ ꯌꯨꯅꯤꯚꯔꯁꯤꯇꯤꯗ ꯑꯩꯒꯤ ꯐꯤꯖꯤꯛꯁꯀꯤ ꯔꯤꯁꯔꯆꯁꯤ ꯑꯩꯅ ꯈꯟꯖꯕꯁꯦ, ꯑꯩ ꯑꯉꯥꯡ ꯑꯣꯏꯔꯤꯉꯩꯗꯒꯤ ꯂꯤꯂꯥ ꯗ꯭ꯔꯃꯥ ꯄꯥꯝꯖꯔꯛꯏ, ꯏꯕ ꯈꯣꯠꯄꯗ ꯑꯗꯨ ꯑꯗꯥꯗ ꯃꯅꯥ ꯃꯊꯨꯝꯒꯁꯨ ꯌꯥꯝ ꯐꯪꯖꯩ꯫ ꯈꯣꯡꯉꯨ ꯅꯪꯒꯤ ꯕꯥꯁꯤꯒ ꯍꯥꯏꯔꯤꯕ ꯑꯍꯜ ꯂꯃꯟꯁꯤꯡꯅ ꯇꯥꯕꯤꯔꯤꯕ ꯔꯦꯗꯤꯑꯣ ꯗ꯭ꯔꯃꯥ ꯑꯗꯨ ꯑꯩꯅ ꯏꯖꯕꯅꯤ꯫ ꯚꯥꯔꯠ ꯄꯨꯝꯕꯒꯤ ꯔꯦꯗꯤꯑꯣ ꯗ꯭ꯔꯃꯥ ꯏꯕꯁꯤꯡꯒꯤ ꯑꯊꯣꯏ ꯑꯍꯦꯟ ꯆꯥꯡꯗꯝꯅꯕꯗ ꯑꯍꯥꯟꯕ ꯃꯅꯥ ꯐꯪꯖꯈꯤꯕ ꯏꯪ 2000ꯗ, 1999, 2000ꯗ, ꯌꯥꯝ ꯀꯨꯏꯔꯕꯗ ꯐꯪꯖꯈꯤꯕ ꯑꯗꯨꯒꯨꯝꯕ ꯗ꯭ꯔꯃꯥꯅꯤ꯫ ꯃꯁꯤ ꯄꯨꯝꯅꯃꯛꯁꯤ ꯌꯦꯡꯖꯔꯒ ꯑꯩꯅ ꯑꯩꯒꯤ ꯔꯤꯁꯔꯆꯀꯤ ꯇꯣꯄꯤꯛꯁꯦ ꯐꯤꯖꯤꯛꯁ ꯐꯣꯔ ꯀꯜꯆꯔꯦꯜ ꯍꯦꯔꯤꯇꯦꯖ ꯍꯥꯏꯗꯅ ꯄ꯭ꯔꯄꯣꯁ ꯇꯧꯏ꯫ ꯄ꯭ꯔꯣꯐꯦꯁꯔꯁꯤꯡꯅ ꯃꯇꯝꯗꯨꯗ ꯌꯥꯝ ꯌꯦꯠꯂꯤꯀꯣ, "ꯀꯃꯥꯏꯅ ꯇꯧꯗꯣꯏꯕ? ꯐꯤꯖꯤꯛꯁꯅ ꯀꯔꯝꯍꯥꯏꯅ ꯀꯜꯆꯔꯦꯜ ꯍꯦꯔꯤꯇꯦꯖ ꯂꯥꯝꯁꯤꯟꯅꯔꯒ ꯇꯧ? ꯌꯥꯔꯣꯏ ꯈꯣꯠꯂꯣꯏ" ꯍꯥꯏꯕꯅꯆꯤꯡꯕ ꯑꯍꯥꯟꯕꯗ ꯌꯥꯝ ꯇꯧꯏ꯫ "ꯑꯩ ꯑꯃꯨꯛꯇꯪ ꯇꯧꯔꯛꯀꯦ, ꯌꯦꯡꯕꯤꯌꯨ" ꯍꯥꯏꯔꯒ ꯑꯩꯒꯤ ꯄꯦꯄꯔꯒꯁꯨ ꯐꯣꯡꯉꯦ꯫ ꯍꯧꯖꯤꯛ ꯑꯁꯤ ꯁꯥꯏꯟꯇꯤꯐꯤꯛ ꯀꯝꯃ꯭ꯌꯨꯅꯤꯇꯤꯁꯨ ꯌꯥꯎꯅ "From where we came", ꯑꯩꯈꯣꯏ ꯀꯗꯥꯏꯗꯒꯤ ꯂꯥꯛꯈꯤ? "From where we originated", ꯑꯩꯈꯣꯏ ꯀꯔꯝꯅ ꯍꯧꯔꯛꯈꯤ? "Where are we now?" ꯍꯧꯖꯤꯛꯅ ꯑꯩꯈꯣꯏ ꯀꯔꯝꯕ ꯐꯤꯕꯝꯗ ꯂꯩꯔꯤ? "And where are we to go?" ꯑꯩꯈꯣꯏ ꯀꯗꯥꯏ ꯇꯥꯟꯅ ꯆꯠꯈꯤꯒꯅꯤ? ꯑꯩꯈꯣꯏꯒꯤ ꯄꯟꯊꯨꯡ ꯑꯗꯨ ꯀꯔꯤꯅꯣ ꯍꯥꯏꯕ ꯋꯥꯍꯪ ꯑꯍꯨꯝꯁꯦ, ꯃꯁꯤꯒꯤ ꯋꯥꯍꯪ ꯑꯍꯨꯝꯁꯤꯗꯩꯗ ꯕꯦꯁꯤꯛ ꯄ꯭ꯔꯤꯟꯁꯤꯄꯜ ꯑꯣꯏꯅ ꯁꯥꯏꯟꯇꯤꯐꯤꯛ ꯀꯝꯃ꯭ꯌꯨꯅꯤꯇꯤꯅꯁꯨ ꯌꯥꯝ ꯀꯟꯅ ꯔꯤꯁꯔꯆ ꯇꯧꯔꯤ꯫ ꯑꯗꯨꯅ ꯃꯄꯨꯡ ꯑꯣꯏꯅ ꯌꯨꯔꯣꯄꯤꯌꯟ ꯀꯟꯇ꯭ꯔꯤꯁꯤꯡꯗ, ꯆꯥꯎꯈꯠꯈ꯭ꯔꯕ ꯂꯩꯕꯥꯛꯁꯤꯡꯗ ꯍꯧꯖꯤꯛ ꯃꯈꯣꯏꯒꯤ ꯆꯥꯛ, ꯐꯤ, ꯌꯨꯝꯒꯤ ꯗꯔꯀꯥꯔ ꯑꯣꯏꯔꯛꯇ꯭ꯔꯕ ꯃꯇꯝ ꯑꯁꯤꯗ ꯃꯣꯏꯅ ꯍꯧꯖꯤꯛ ꯌꯥꯝ ꯀꯟꯅ ꯃꯤꯠꯌꯦꯡ ꯆꯪꯂꯤꯕꯁꯤ ꯑꯩꯈꯣꯏ ꯀꯔꯝꯅ ꯍꯧꯔꯛꯈꯤ, ꯑꯩꯈꯣꯏꯒꯤ ꯏꯄꯥ ꯏꯄꯨꯁꯤꯡ ꯑꯗꯨ ꯀꯔꯤ ꯇꯧꯔꯝꯃꯤ, ꯃꯣꯏꯒꯤ ꯀꯣꯟꯇ꯭ꯔꯤꯕ꯭ꯌꯨꯁꯟ ꯀꯔꯤꯅꯣ, ꯃꯈꯣꯏꯒꯤ ꯊꯧꯅꯥ ꯐꯕꯒꯤ ꯋꯥꯔꯤ ꯀꯝꯗꯧꯏ, ꯃꯗꯨ ꯑꯩꯈꯣꯏꯅ ꯀꯔꯝꯅ ꯑꯇꯣꯞꯄ ꯀꯝꯃ꯭ꯌꯨꯅꯤꯇꯤꯗ, ꯑꯇꯣꯞꯄ ꯃꯤꯌꯥꯝꯗ, ꯃꯥꯂꯦꯝꯒꯤ ꯑꯇꯩ ꯃꯐꯝꯗ ꯀꯔꯝꯅ ꯁꯟꯗꯣꯛꯀꯗꯒꯦ ꯍꯥꯏꯕꯒꯤ ꯋꯥꯈꯜꯂꯣꯟꯁꯤꯗꯩꯗ ꯌꯨꯝꯐꯝ ꯑꯣꯏꯔꯒ ꯇꯣꯉꯥꯟ ꯇꯣꯉꯥꯟꯕ ꯔꯤꯁꯔꯆꯀꯤ ꯀꯝꯃ꯭ꯌꯨꯅꯤꯇꯤꯁꯤꯡꯅ ꯊꯤꯖꯤꯟ ꯍꯨꯝꯖꯤꯟ ꯑꯗꯨꯝ ꯇꯧꯅꯔꯤ꯫ ꯑꯗꯨꯅ ꯑꯩꯁꯨ ꯃꯗꯨꯒꯤ ꯄꯥꯔꯠ ꯑꯃ ꯑꯣꯏꯅ, ꯐꯤꯖꯤꯛꯁꯀꯤ ꯃꯍꯩꯔꯣꯏ ꯑꯃ ꯑꯣꯏꯅ ꯃꯅꯤꯄꯨꯔꯗ, ꯀꯪꯂꯥꯗ ꯃꯇꯧ ꯀꯔꯝꯅ ꯑꯩꯈꯣꯏꯒꯤ ꯄꯥꯔꯤ ꯄꯨꯔꯤ ꯏꯄꯥ ꯏꯄꯨꯁꯤꯡ ꯑꯗꯨꯅ, ꯅꯤꯡꯊꯧꯁꯤꯡ ꯑꯗꯨꯅ ꯃꯈꯣꯏꯒꯤ ꯂꯥꯟꯕꯟ ꯁꯦꯝꯂꯝꯃꯤ, ꯀꯛꯆꯤꯡꯗ ꯌꯣꯠꯁꯨꯡ ꯌꯣꯠꯁꯥꯒꯤ ꯊꯕꯛ ꯀꯔꯝꯅ ꯇꯧꯔꯝꯃꯤ, ꯑꯍꯣꯝ ꯁꯤꯚꯤꯂꯥꯏꯖꯦꯁꯟꯁꯤꯅ, ꯑꯁꯥꯝꯒꯤ ꯑꯍꯣꯝꯒꯤ ꯅꯤꯡꯊꯧꯁꯤꯡꯅ ꯀꯔꯝꯅ ꯃꯈꯣꯏꯒꯤ ꯁꯤꯕꯁꯥꯒꯔꯗ ꯂꯩꯕ ꯑꯦꯟꯁꯤꯌꯦꯟ ꯀꯦꯄꯤꯇꯦꯜꯁꯤꯡ ꯁꯥꯔꯝꯃꯤ, ꯃꯈꯣꯏꯒ ꯀꯔꯝꯅ ꯀꯪꯂꯥꯒꯤ ꯅꯤꯡꯊꯧꯁꯤꯡꯒ ꯃꯔꯤ ꯂꯩꯅꯔꯝꯃꯤ, ꯑꯗꯨꯒ ꯌꯣꯠ ꯁꯨꯡꯂꯝꯂꯤꯕ ꯇꯨꯃꯨ ꯆꯤꯡꯒꯤ, ꯑꯗꯨꯒ ꯂꯥꯏꯃꯅꯤ ꯆꯤꯡꯒꯤ ꯂꯩꯔꯤꯕꯁꯤꯡ ꯑꯁꯤꯒ ꯀꯔꯝꯅ ꯀꯕꯣ ꯚꯦꯂꯤꯗ ꯂꯩꯕꯗꯨꯒ ꯃꯔꯤ ꯂꯩꯅꯩ ꯍꯥꯏꯕꯅꯆꯤꯡꯕ ꯄꯨꯝꯅꯃꯛ ꯑꯁꯦ ꯃꯁꯤ ꯁꯥꯏꯟꯇꯤꯐꯤꯀꯦꯜꯂꯤ ꯅꯩꯅꯕꯒꯤ ꯊꯕꯛ ꯑꯁꯤꯁꯨ ꯁꯥꯏꯟꯇꯤꯁꯁꯤꯡꯅ ꯁꯣꯝꯗꯁꯨ ꯑꯗꯨꯝ ꯆꯪꯁꯤꯜꯂꯤ꯫ ꯃꯔꯝ ꯑꯗꯨꯅ ꯖꯁꯇꯤꯁ ꯀꯃꯤꯇꯤꯅ ꯑꯦꯡꯂꯣ ꯃꯅꯤꯄꯨꯔꯤ ꯋꯥꯔ ꯑꯣꯐ 1891ꯗ ꯌꯥꯎꯈꯤꯕ ꯃꯥꯔꯇꯤꯌꯔꯁꯤꯡꯒꯤ ꯃꯇꯥꯡꯗ ꯑꯃꯗꯤ ꯐ꯭ꯔꯤꯗꯝ ꯐꯥꯏꯇꯔꯁꯤꯡꯒꯤ ꯃꯇꯥꯡꯗ ꯅꯩꯅꯕ ꯃꯇꯝꯗ ꯁꯥꯏꯟꯇꯤꯐꯤꯛ ꯀꯝꯃ꯭ꯌꯨꯅꯤꯇꯤꯒꯤ ꯃꯤ ꯑꯁꯤ ꯌꯥꯎꯗ꯭ꯔꯒꯗꯤ ꯍꯧꯖꯤꯛꯀꯤ ꯃꯇꯝꯗ ꯏꯟꯀꯝꯄ꯭ꯂꯤꯠ ꯑꯣꯏꯒꯅꯤ꯫ ꯑꯗꯨ ꯀꯝꯄ꯭ꯂꯤꯠ ꯑꯣꯏꯅꯅꯕꯒꯤꯗꯃꯛꯇ ꯁꯥꯏꯟꯁꯀꯤ ꯃꯤꯁꯨ ꯌꯥꯎꯍꯟꯕ ꯆꯨꯝꯃꯤ ꯍꯥꯏꯕꯗꯒꯤ ꯑꯩꯕꯨ ꯏꯟꯚꯥꯏꯠ ꯇꯧꯕꯤꯔꯛꯄꯅꯤ ꯍꯥꯏꯅ ꯈꯟꯖꯩ꯫ ꯑꯗꯨꯅ ꯑꯩ ꯍꯔꯥꯎ ꯍꯔꯥꯎꯅ ꯉꯁꯤꯒꯤ ꯊꯧꯔꯝ ꯑꯁꯦ ꯌꯥꯎꯖꯕ ꯐꯪꯖꯕꯅꯤ꯫ ꯃꯁꯤꯒꯤꯗꯃꯛꯇ ꯑꯩꯈꯣꯏꯒꯤ ꯁꯤꯟꯕꯤ ꯂꯥꯡꯕꯤꯔꯤꯕ ꯖꯁꯇꯤꯁ ꯀꯃꯤꯇꯤꯒꯤ ꯑꯩꯈꯣꯏꯒꯤ ꯑꯣꯔꯒꯅꯥꯏꯖꯔꯁꯤꯡꯕꯨ ꯑꯩꯒꯤ ꯃꯥꯏꯀꯩꯗꯒꯤ ꯑꯍꯥꯟꯕꯗ ꯇꯧꯕꯤꯃꯜ ꯈꯪꯕ ꯎꯠꯆꯩ꯫ ꯍꯦꯛ ꯊꯦꯡꯅꯕ ꯃꯇꯝꯗ ꯑꯍꯥꯟꯕꯗ ꯖꯁꯇꯤꯁ ꯀꯃꯤꯇꯤꯒꯤ ꯆꯤꯌꯥꯔꯃꯦꯟꯒꯤ ꯊꯧ ꯄꯨꯕꯤꯔꯤꯕ ꯑꯣꯖꯥ ꯖꯣꯏꯆꯟꯗ꯭ꯔ ꯀꯣꯟꯊꯧꯖꯝꯅ ꯍꯥꯏꯕꯤꯔꯛꯄꯗ, ꯃꯇꯝꯗꯨꯗ 1891ꯗ ꯕ꯭ꯔꯤꯇꯤꯁꯀ ꯃꯅꯤꯄꯨꯔꯒ ꯁꯣꯛꯅꯈꯤꯕ ꯂꯥꯟꯐꯝꯗꯨꯗꯩꯗ ꯌꯥꯎꯈꯤꯕ ꯄꯨꯝꯅꯃꯛ ꯃꯈꯣꯏꯗꯨꯒꯤ ꯃꯤꯡ ꯊꯥ ꯄꯨꯝꯅꯃꯛꯁꯤ ꯇꯧꯔꯦ ꯍꯥꯏꯔꯒ ꯅꯨꯡ ꯑꯃꯁꯨ ꯌꯨꯡꯗꯣꯏꯅꯦ ꯍꯥꯏꯅ ꯇꯥꯛꯄꯤ꯫ ꯑꯗꯨ ꯍꯦꯛ ꯇꯥꯕꯗ ꯑꯩ ꯅꯣꯛꯅꯤꯡꯉꯛꯇꯅ, "ꯑꯦ, ꯅꯨꯡ ꯌꯨꯡꯕꯩ ꯊꯕꯛꯁꯤ ꯍꯧꯖꯤꯛ ꯌꯥꯝ ꯋꯥꯊꯣꯛ ꯌꯥꯝ ꯆꯥꯎꯕꯅꯤꯀꯣ, ꯅꯨꯡ ꯌꯨꯡꯕꯤꯒꯅꯨ" ꯍꯥꯏꯅ꯫ "ꯅꯠꯇꯦ, ꯅꯠꯇꯦ ꯑꯣꯖꯥ, ꯂꯥꯜꯂꯦ ꯋꯥꯈꯜꯗꯣ꯫ ꯑꯩꯈꯣꯏꯒꯤ ꯅꯨꯡꯁꯤꯗꯤ ꯌꯥꯝꯅ ꯏꯟꯀ꯭ꯂꯨꯁꯤꯞ ꯑꯣꯏꯕ, ꯄꯨꯝꯅꯃꯛ ꯂꯣꯏꯅ ꯌꯥꯎꯕ ꯌꯥꯕ ꯑꯗꯨꯒꯨꯝꯕ ꯅꯨꯡ ꯃꯈꯜ ꯑꯃꯅꯤ꯫ ꯑꯗꯨꯅ ꯈꯣꯡꯇꯦꯛ ꯃꯤꯇꯥꯡ ꯂꯣꯏꯅ ꯌꯥꯎꯔꯗꯕꯅꯤ" ꯍꯥꯏꯗꯅ ꯑꯩꯈꯣꯏ ꯄꯥꯉꯜꯁꯤꯡꯒꯤꯁꯨ ꯑꯩꯅ ꯄꯥꯎ ꯄꯤꯗꯅ, ꯇꯥꯃꯣ ꯀꯂꯥꯝ ꯑꯩꯈꯣꯏꯒꯤ ꯑꯥꯔꯀꯥꯏꯚꯁꯇ ꯍꯥꯟꯅ ꯗꯤꯄꯨꯇꯤ ꯗꯥꯏꯔꯦꯛꯇꯔ ꯑꯣꯏꯅ ꯀꯨꯏꯅ ꯑꯥꯔꯀꯥꯏꯚꯁꯀꯤ ꯂꯝꯗ, ꯍꯥꯏꯕꯗꯤ ꯑꯔꯤꯕ ꯃꯇꯝꯗꯒꯤ ꯍꯧꯅ ꯂꯩꯔꯤꯕ ꯗꯣꯀꯨꯃꯦꯟ ꯄꯨꯝꯅꯃꯛ ꯑꯁꯦ ꯃꯥꯒꯤ ꯃꯈꯨꯠꯇ ꯁꯦꯝꯈꯤꯕ ꯁꯥꯈꯤꯕ ꯑꯣꯏꯕꯅ ꯃꯥꯁꯤ ꯌꯥꯝ ꯑꯦꯛꯁꯄꯤꯔꯤꯌꯦꯟꯁ ꯑꯣꯏꯕꯅ ꯑꯃꯨꯛꯇꯪ ꯍꯧꯒꯠꯄꯤꯁꯤ꯫ ꯑꯩꯈꯣꯏ ꯉꯁꯥꯏꯁꯨ ꯑꯩꯈꯣꯏ ꯀꯩꯅꯣ ꯇꯧꯕꯤꯈ꯭ꯔꯦꯀꯣ, ꯑꯩꯈꯣꯏ ꯇꯥꯃꯣ ꯀꯂꯥꯝꯁꯤ꯫ ꯃꯥꯁꯨ ꯑꯩꯅ ꯍꯥꯏꯗꯅ ꯉꯁꯤꯁꯤ ꯂꯦꯡꯕꯤꯔꯛꯎ, ꯑꯩꯈꯣꯏ ꯖꯁꯇꯤꯁ ꯀꯃꯤꯇꯤꯅ ꯇꯧꯗꯣꯔꯤꯕꯁꯦ, ꯐꯝꯕꯤꯁꯦ, ꯖꯁꯇꯤꯁ ꯀꯃꯤꯇꯤꯅ ꯇꯧꯗꯣꯔꯤꯁꯤ ꯌꯥꯝ ꯖꯁꯇꯤꯁꯦꯕꯜ ꯑꯣꯏꯕ ꯊꯕꯛ ꯉꯥꯛꯇꯅꯤ꯫ ꯃꯁꯤꯗꯤ ꯄꯨꯔꯥ ꯖꯁꯇꯤꯁ ꯑꯃꯅꯤ ꯇꯧꯗꯣꯔꯤꯁꯤ꯫ ꯑꯗꯨꯅ ꯑꯃꯨꯛꯇꯪ ꯇꯥꯁꯤ, ꯈꯪꯃꯤꯟꯅꯁꯤ, ꯀꯔꯤ ꯀꯔꯤ ꯃꯈꯥ ꯇꯥꯕꯗ ꯇꯧꯔꯛꯀꯗꯒꯦ ꯍꯥꯏꯕꯗꯨꯁꯨ ꯑꯩꯈꯣꯏ ꯆꯪꯁꯤꯟꯃꯤꯟꯅꯁꯤ ꯍꯥꯏꯕꯗꯨꯗ ꯀꯧꯖꯕꯅꯤ꯫ ꯃꯥꯒ ꯂꯣꯏꯅꯅ ꯑꯇꯩ ꯑꯇꯩ ꯑꯩꯈꯣꯏꯒꯤ ꯄꯥꯉꯜꯒꯤ ꯐ꯭ꯔꯤꯗꯝ ꯐꯥꯏꯇꯔꯁꯤꯡꯗꯨꯒꯤ ꯃꯆꯥ ꯃꯁꯨꯁꯤꯡ ꯆꯥꯊꯥꯡ ꯄꯨꯊꯥꯡ ꯂꯣꯏꯅ ꯑꯩꯈꯣꯏꯒꯤ ꯂꯥꯛꯏ, ꯂꯤꯂꯣꯡꯂꯣꯝꯗꯒꯤꯁꯨ ꯂꯥꯛꯏ, ꯈꯦꯇ꯭ꯔꯤꯒꯥꯎꯁꯨ ꯂꯥꯛꯏ, ꯑꯗꯨꯒ ꯑꯇꯩ ꯑꯇꯩꯁꯨ ꯑꯗꯨꯝ ꯂꯦꯡꯕꯤꯔꯛꯏ꯫ ꯌꯥꯝ ꯅꯨꯡꯉꯥꯏꯖꯩ꯫ 8ꯁꯨꯕ ꯐꯥꯎꯟꯗꯦꯁꯟ ꯗꯦ ꯑꯁꯤꯒꯤ ꯃꯇꯨꯡꯗ ꯆꯠꯊꯔꯛꯀꯗꯕ ꯊꯕꯛ ꯊꯧꯔꯝꯁꯤꯡꯁꯨ ꯖꯣꯏꯆꯟꯗ꯭ꯔ ꯀꯣꯟꯊꯧꯖꯝꯅ ꯁꯣꯏꯗꯅꯃꯛꯀꯤ ꯇꯥꯛꯄꯤꯔꯛꯀꯅꯤ ꯍꯥꯏꯅ ꯑꯩꯈꯣꯏꯅ ꯑꯥꯁꯥ ꯇꯧꯖꯔꯤ꯫ ꯂꯣꯏꯅꯅ ꯑꯩꯈꯣꯏꯒꯤ 1891ꯒꯤ ꯂꯥꯟꯗ ꯁꯔꯨꯛ ꯌꯥꯈꯤꯕ ꯃꯌꯥꯝꯒꯤ ꯃꯅꯨꯡꯗ ꯑꯃꯇꯪ, ꯑꯟꯁꯪ ꯍꯤꯔꯣ ꯑꯃꯇꯪ ꯂꯧꯈꯠꯆꯔꯒ ꯍꯥꯏꯖꯕ ꯇꯥꯏ꯫ ꯇꯁꯦꯡꯕꯗꯤ ꯃꯍꯥꯛꯁꯤ ꯌꯥꯝꯅ, ꯀꯔꯤ ꯍꯥꯏꯒꯅꯤ, ꯍꯤꯁꯇ꯭ꯔꯤꯗ ꯀꯔꯤꯗ ꯑꯩꯈꯣꯏꯒꯤ ꯂꯥꯏꯟ ꯑꯃꯅꯤꯒꯗꯤ ꯁꯨꯝ ꯂꯣꯏꯅ ꯏꯔꯒ ꯃꯥꯒꯤ ꯃꯇꯥꯡꯗ ꯃꯥꯒꯤ ꯔꯣꯜ ꯑꯃꯗꯤ ꯃꯥꯅ ꯂꯧꯈꯤꯕ ꯊꯧꯗꯥꯡ ꯑꯁꯤ ꯀꯔꯤꯅꯣ ꯍꯥꯏꯕꯁꯤ ꯆꯞ ꯆꯥꯅ ꯑꯦꯁꯇꯥꯕ꯭ꯂꯤꯁ ꯇꯧꯔꯒꯗꯤ ꯌꯥꯎꯗꯕ ꯗꯁꯨ ꯁꯔꯗꯥꯔ ꯀꯧꯕ ꯑꯩꯈꯣꯏꯒꯤ ꯃꯇꯝꯗꯨꯒꯤ ꯕ꯭ꯔꯤꯇꯤꯁꯀꯤ ꯐꯣꯇꯣꯒ꯭ꯔꯥꯐꯔ, ꯔꯣꯌꯦꯜꯒꯤ ꯐꯣꯇꯣꯒ꯭ꯔꯥꯐꯔꯁꯨ ꯑꯣꯏꯕ, ꯑꯗꯨꯒ ꯑꯩꯈꯣꯏꯒꯤ ꯅꯤꯡꯊꯧꯁꯤꯡꯒꯤ ꯐꯣꯇꯣꯁꯨ ꯑꯗꯨꯝ ꯀꯥꯞꯄ, UP ꯑꯁ꯭ꯋꯥꯏꯗꯒꯤ ꯍꯧꯔꯛꯄ ꯀꯣ, ꯑꯗꯨꯒ ꯂꯣꯟꯁꯤ ꯁꯨꯅꯕ, ꯎꯔꯗꯨꯁꯨ ꯈꯪꯕ, ꯍꯤꯟꯗꯤꯁꯨ ꯈꯪꯕ, ꯏꯪꯂꯤꯁꯁꯨ ꯈꯪꯕ, ꯃꯅꯤꯄꯨꯔꯤꯁꯨ ꯈꯪꯕ, ꯂꯣꯏꯅꯃꯛ ꯈꯪꯕ꯫ ꯑꯗꯨꯅ ꯃꯇꯝꯗꯨꯗ ꯏꯅꯤꯡꯊꯧ ꯁꯨꯔꯆꯟꯗ꯭ꯔꯒꯤ ꯁꯅꯥ ꯍꯥꯛꯇꯛꯇꯒꯤ ꯍꯧꯔꯦꯔꯒ ꯑꯩꯈꯣꯏꯒꯤ ꯑꯇꯣꯞꯄ ꯂꯩꯕꯥꯛꯁꯤꯡꯒ ꯄꯥꯎ ꯏ ꯐꯥꯎꯅꯕ ꯈꯣꯠꯅꯕ, ꯑꯗꯨꯒ ꯆꯤꯊꯤ ꯊꯥꯔꯛꯄ, ꯄꯥꯊꯣꯛ ꯄꯥꯁꯤꯟꯒꯤ ꯊꯕꯛ, ꯑꯗꯨꯒ ꯏꯟꯇꯔꯄ꯭ꯔꯤꯇꯦꯁꯟꯒꯤ ꯊꯕꯛꯇ ꯌꯥꯝꯅ ꯃꯇꯦꯡ ꯄꯥꯡꯕ, ꯄꯥꯎꯁꯤ ꯐꯥꯎꯅꯕ ꯃꯇꯝꯗ ꯌꯥꯝ ꯍꯩꯁꯤꯡꯕ ꯅꯨꯄꯥ ꯑꯃꯈꯛ꯫ ꯃꯥꯁꯤ ꯕꯤꯔ ꯇꯤꯀꯦꯟꯗ꯭ꯔꯖꯤꯠꯀꯤꯁꯨ ꯌꯥꯝꯅ ꯅꯨꯡꯁꯤꯕ ꯃꯔꯨꯞ ꯂꯣꯏ, ꯆꯥꯟꯅ ꯃꯔꯨꯞ ꯂꯣꯏ ꯑꯃꯁꯨ ꯑꯣꯏꯕ, ꯌꯥꯝ ꯇꯤꯟꯅꯕ, ꯂꯨꯅ ꯇꯤꯟꯅꯖꯕ ꯍꯥꯏꯕ ꯇꯥꯏ꯫ ꯃꯁꯤꯅ ꯃꯥꯔꯆꯀꯤ ꯇꯥꯡ 24, ꯏꯪ 1891 ꯅꯨꯃꯤꯠꯁꯤꯗꯩꯗ ꯇꯤꯀꯦꯟꯗ꯭ꯔꯖꯤꯠꯄꯨ ꯐꯥꯅꯅꯕꯒꯤꯗꯃꯛꯇ ꯃꯤꯁꯇꯔ ꯀ꯭ꯋꯤꯟꯇꯟꯅ ꯃꯥꯒꯤ ꯂꯥꯟꯃꯤ 400ꯒ ꯂꯣꯏꯅꯅ ꯂꯥꯛꯑꯦꯔꯒ ꯗꯔꯕꯥꯔꯒ ꯀꯧꯗꯅ ꯈꯣꯠꯇꯅ ꯃꯣꯏꯊꯦꯝ ꯇꯧꯗꯅ ꯍꯣꯠꯅꯔꯛꯄꯁꯦ, ꯃꯁꯤꯗꯩꯗ ꯇꯤꯀꯦꯟꯗ꯭ꯔꯖꯤꯠꯇ ꯑꯔꯣꯟꯕ ꯄꯥꯎ ꯄꯤ꯫ ꯃꯈꯣꯏ ꯕ꯭ꯔꯤꯇꯤꯁ ꯍꯥꯏꯕꯁꯤ, ꯃꯈꯣꯏꯁꯤ ꯕ꯭ꯔꯤꯇꯤꯁꯁꯤ ꯃꯥꯂꯦꯝꯗ ꯃꯣꯏꯅ ꯇꯧꯒꯦꯗ ꯇꯧꯕ ꯉꯝꯃꯤꯕꯅꯤ꯫ ꯃꯥꯂꯦꯝꯒꯤ ꯂꯩꯕꯥꯛ ꯄꯨꯝꯅꯃꯛ ꯖꯣꯏ ꯇꯧꯕ ꯉꯝꯂꯤꯕ ꯑꯗꯨꯒꯨꯝꯕ ꯆꯥꯎꯔ ꯆꯥꯎꯔꯕ ꯂꯩꯕꯥꯛ ꯑꯀꯟ ꯑꯀꯟꯕ ꯃꯌꯥꯝ ꯑꯃ ꯕ꯭ꯔꯤꯇꯤꯁꯅ ꯖꯣꯏ ꯇꯧꯕ ꯉꯝꯂꯕꯅꯤ, ꯃꯣꯏꯅ ꯇꯧꯅꯤꯡꯕꯗ ꯇꯧꯕ ꯉꯝꯂꯤꯕꯅꯤ꯫ ꯑꯗꯣ ꯆꯤꯡꯂꯣꯟ ꯃꯥꯄꯟꯅ ꯀꯣꯏꯁꯤꯟꯕ ꯃꯅꯤꯄꯨꯔ ꯀꯧꯕ ꯂꯝꯗꯝꯁꯤꯗꯩꯗ ꯂꯩꯕ ꯃꯩꯇꯩ ꯅꯣꯡꯁꯥ ꯃꯆꯥ ꯑꯃꯈꯛ, ꯇꯤꯀꯦꯟꯗ꯭ꯔꯖꯤꯠ ꯀꯧꯕ ꯖꯨꯕꯔꯥꯖ ꯑꯃꯈꯛ ꯐꯥꯅꯅꯕ ꯍꯣꯠꯅꯕꯗ ꯈꯨꯠꯀꯟ ꯄꯥꯡꯒꯜꯂꯦ ꯍꯥꯏꯔꯤꯕ ꯅꯥꯄꯜ ꯆꯥꯎꯈ꯭ꯔꯕ ꯕ꯭ꯔꯤꯇꯤꯁ ꯑꯁꯦ ꯃꯥꯏꯊꯤꯔꯤꯕꯁꯤ ꯀꯔꯤꯒꯤꯅꯣ? ꯅꯨꯃꯤꯠ ꯅꯤꯅꯤ ꯍꯨꯝꯅꯤ ꯍꯣꯠꯅꯕꯁꯤ ꯀꯔꯤꯝꯇ ꯃꯁꯤꯗꯩꯗ ꯃꯥꯏ ꯄꯥꯛꯄ ꯉꯝꯗꯕꯁꯤ ꯀꯔꯤꯒꯤꯅꯣ ꯍꯥꯏꯅ ꯈꯟꯅꯔꯛꯄ ꯃꯇꯝꯗ ꯃꯣꯏꯅ ꯏꯟꯇꯦꯂꯤꯖꯦꯟꯁꯅ ꯍꯥꯏ ꯇꯥꯏ ꯃꯇꯝꯗꯨꯗꯩꯗ ꯆꯥꯎꯈꯠꯂꯤꯕꯅꯤ ꯈꯣꯠꯂꯤꯕꯅꯤ꯫ ꯑꯗꯨꯗꯤ ꯃꯁꯤꯗꯩꯗ ꯏꯟꯐꯣꯔꯃꯔ ꯑꯃ ꯌꯥꯎꯔꯦ꯫ ꯍꯥꯏꯔꯤꯕ ꯏꯟꯐꯣꯔꯃꯔꯁꯦ ꯃꯁꯤ ꯍꯥꯠꯇꯕ ꯌꯥꯗꯕꯅꯤ, ꯃꯥꯒꯤ ꯏꯃꯨꯡ ꯃꯅꯨꯡ ꯇꯨꯝꯅ ꯍꯥꯠꯀꯗꯕꯅꯤ ꯍꯥꯏꯕꯁꯤꯗꯩꯗ ꯃꯤꯅꯨꯊꯣꯡ ꯋꯥꯡꯃꯗ ꯃꯅꯥ ꯏꯪꯈꯣꯜ ꯀꯧꯕ ꯅꯤꯡꯊꯧꯅ ꯄꯤꯕ, ꯅꯤꯡꯊꯧ ꯁꯨꯔꯆꯟꯗ꯭ꯔ ꯁꯅꯥ ꯍꯥꯛꯇꯛꯇ ꯄꯤꯕꯤꯔꯝꯕ, ꯃꯅꯥ ꯑꯣꯏꯅ ꯄꯤꯔꯝꯕ ꯏꯪꯈꯣꯜꯗ ꯌꯨꯝ ꯗꯣꯝꯄꯣꯛꯇ ꯂꯩꯖꯕ ꯃꯁꯤꯒꯤ ꯃꯥꯒꯤ ꯃꯆꯥꯅꯨꯄꯤ ꯑꯅꯤꯒ ꯃꯥꯏ ꯅꯨꯄꯤꯒ ꯃꯥꯒ ꯄꯨꯝꯅꯃꯛꯁꯤ ꯅꯨꯃꯤꯠꯁꯤꯗꯩꯗ ꯁꯤꯐꯥꯏ ꯊꯥꯖꯤꯜꯂꯦꯔꯒ ꯇꯨꯝꯅ ꯍꯥꯠꯂꯤꯕꯅꯤ꯫ ꯍꯥꯠꯄꯒꯤ ꯃꯑꯣꯡꯗꯨꯁꯨ ꯌꯥꯝ ꯃꯤꯍꯥꯠ ꯊꯤꯅ ꯍꯥꯠꯈꯤꯕꯅꯤ꯫ ꯁꯤꯒꯨꯝꯕ ꯃꯑꯣꯡ ꯑꯁꯤ ꯑꯩꯈꯣꯏꯒꯤ ꯀꯔꯤꯗꯒꯤ ꯑꯣꯏꯔꯛꯈꯤ ꯍꯥꯏꯕꯅꯆꯤꯡꯕꯁꯤ ꯊꯤꯖꯤꯟꯕ ꯃꯇꯝꯗ ꯍꯧꯖꯤꯛꯀꯤ ꯗꯁꯨ ꯁꯔꯗꯥꯔ ꯍꯥꯏꯔꯤꯕ ꯅꯨꯄꯥ ꯑꯁꯤꯗꯩꯗ ꯌꯥꯝꯅ ꯄꯦꯇ꯭ꯔꯣꯇꯤꯖꯝꯒꯤ, ꯏꯃꯥ ꯂꯩꯕꯥꯛ ꯏꯔꯝꯗꯝꯕꯨ ꯅꯨꯡꯁꯤꯕꯒꯤ ꯋꯥꯈꯜꯂꯣꯟ ꯑꯃ, ꯃꯗꯨꯒꯤ ꯏꯊꯤꯜ ꯑꯃ ꯄꯤꯔꯤꯕꯁꯤ ꯃꯥꯒꯤ ꯅꯨꯄꯤ, ꯄꯥꯉꯟ ꯅꯨꯄꯤ ꯊꯝꯕꯥꯜ ꯕꯤꯕꯤ ꯀꯧꯕ ꯃꯣꯏꯖꯤꯡꯗꯒꯤ, ꯃꯣꯏꯖꯤꯡ ꯅꯤꯉꯣꯜꯁꯦ, ꯃꯁꯤꯅ ꯃꯔꯝ ꯑꯣꯏꯔꯒ ꯃꯥꯕꯨ ꯑꯗꯨꯒꯨꯝꯕ ꯃꯥꯒꯤ ꯑꯩꯈꯣꯏꯒꯤ ꯀꯔꯃ ꯚꯨꯃꯤꯁꯤꯅ ꯃꯥꯒꯤ ꯖꯟꯃ ꯚꯨꯃꯤ ꯑꯃꯒꯨꯝꯅ, ꯃꯥꯒꯤ ꯄꯣꯛꯐꯝꯒꯨꯝꯅ ꯑꯗꯨꯃꯥꯏꯅ ꯂꯧꯈꯤꯕ ꯑꯗꯨꯒꯨꯝꯕ ꯊꯧꯑꯣꯡꯗꯨꯗꯩꯗ ꯑꯩꯅ ꯏꯖꯕ ꯗ꯭ꯔꯃꯥ ꯑꯃꯈꯛ, ꯃꯃꯤꯡꯁꯤ ꯅꯤꯉꯣꯜ ꯃꯆꯥ ꯂꯩꯔꯤꯉꯩ ꯍꯥꯏꯗꯅ ꯃꯤꯡꯊꯣꯜꯂꯤ꯫ ꯃꯣꯏꯔꯥꯡ ꯀꯣꯂꯦꯖꯇ ꯑꯩꯅ ꯑꯍꯥꯟꯕ ꯍꯦꯛ ꯆꯪꯕ ꯃꯇꯝꯗ INAꯗ ꯏꯍꯥꯟ ꯍꯥꯟꯅ ꯑꯩꯈꯣꯏꯒꯤ ꯀꯣꯂꯦꯖꯀꯤ ꯊꯤꯌꯦꯇꯔ ꯀ꯭ꯂꯕ ꯑꯃ ꯂꯩ, ꯃꯗꯨꯅ ꯁꯥꯟꯅꯕꯅꯤ꯫ ꯑꯩꯅ ꯍꯥꯏꯖꯅꯤꯡꯉꯤꯕ, ꯄꯨꯊꯣꯔꯛꯏꯕ ꯃꯇꯥꯡ ꯑꯁꯤ ꯀꯔꯤꯒꯤꯅꯣ ꯍꯥꯏꯕ ꯃꯇꯝꯗ, ꯃꯇꯝ ꯑꯁꯤ ꯑꯩꯈꯣꯏꯒꯤ 2023ꯒꯤ ꯃꯦꯒꯤ ꯇꯥꯡ 3ꯗꯒꯤ ꯍꯧꯈꯤꯕ ꯁꯤꯒꯨꯝꯕ ꯊꯣꯛꯍꯟꯅꯤꯡꯗꯕ ꯊꯧꯗꯣꯛ ꯑꯁꯤꯅ ꯃꯔꯝ ꯑꯣꯏꯔꯒ ꯑꯩꯈꯣꯏ ꯆꯤꯡꯒ ꯇꯝꯒꯁꯤ ꯇꯣꯉꯥꯟ ꯇꯣꯉꯥꯟ ꯇꯥꯈꯤꯗꯅ ꯂꯩꯕ, ꯃꯁꯤꯗꯩꯗ ꯑꯩꯈꯣꯏ ꯅꯤꯉꯣꯜ ꯃꯆꯥ ꯑꯣꯏꯔꯤꯕ, ꯅꯤꯉꯣꯜ ꯃꯆꯥ ꯍꯥꯏꯕꯗꯤ ꯑꯩꯈꯣꯏꯒꯤ ꯃꯩꯇꯩ ꯅꯤꯉꯣꯜꯁꯤꯡꯅ ꯄꯣꯛꯏ ꯍꯥꯏꯕꯒꯤꯗꯃꯛꯇ ꯑꯩꯒꯤ ꯑꯣꯏꯕ ꯋꯥꯐꯝꯅꯤ꯫ ꯃꯁꯤ ꯍꯤꯁꯇ꯭ꯔꯤꯒꯤ ꯋꯥ ꯅꯠꯇꯦ, ꯑꯩꯒꯤ ꯁꯥꯍꯤꯇ꯭ꯌꯒꯤ ꯑꯣꯏꯕ, ꯑꯩꯒꯤ ꯂꯤꯇꯔꯦꯆꯔꯒꯤ, ꯑꯩꯒꯤ ꯀꯜꯆꯔꯒꯤ ꯑꯣꯏꯕ ꯑꯗꯨꯒꯨꯝꯕ ꯃꯤꯡꯊꯣꯜ ꯑꯃꯈꯛꯅꯤ꯫ ꯅꯤꯉꯣꯜ ꯃꯆꯥ ꯑꯣꯏꯔꯤꯕ ꯄꯥꯉꯜꯁꯤꯡ ꯑꯁꯤꯅ ꯂꯧꯒꯗꯧꯕ ꯊꯧꯗꯥꯡꯁꯤ ꯀꯔꯤꯅꯣ? ꯃꯈꯣꯏꯁꯤ ꯇꯨꯝꯗꯅ ꯑꯗꯨꯃꯛ ꯂꯩꯒꯗ꯭ꯔꯥ? ꯑꯗꯨꯒ ꯊꯦꯡꯅꯔꯤꯕ ꯁꯤꯒꯨꯝꯕ ꯁꯤꯆꯨꯋꯦꯁꯟꯁꯤ ꯂꯥꯛꯁꯟꯅꯕ ꯍꯣꯠꯅꯕꯗ ꯃꯣꯏꯒꯤ ꯀꯔꯤ ꯊꯧꯗꯥꯡ ꯂꯧꯐꯝ ꯊꯣꯛꯏ? ꯃꯗꯨ ꯂꯧꯒꯗꯕꯅꯤ꯫ ꯑꯩꯈꯣꯏ ꯇꯨꯃꯤꯟꯅ ꯂꯩꯐꯝ ꯊꯣꯛꯇꯦ, ꯑꯩꯈꯣꯏ ꯃꯤꯀꯞ ꯊꯣꯛꯁꯤ ꯍꯥꯏꯕꯗꯨꯒꯤ ꯃꯦꯁꯦꯖ ꯑꯃ ꯄꯤꯕ꯫ ꯑꯗꯨꯒ ꯊꯧꯗꯣꯛ ꯑꯁꯤꯅ 1891ꯒꯤ ꯂꯥꯟꯒꯤ ꯋꯥꯐꯝ, ꯇꯤꯀꯦꯟꯗ꯭ꯔꯖꯤꯠ ꯐꯥꯕ ꯂꯥꯛꯄꯒꯤ ꯋꯥꯊꯣꯛ ꯑꯣꯏꯍꯟꯕ꯫ ꯑꯗꯨꯒ ꯃꯦꯁꯦꯖꯅ ꯅꯍꯥꯔꯣꯜꯁꯤꯡꯗ ꯑꯩꯈꯣꯏꯒꯤ ꯄꯥꯉꯜꯁꯤꯡ ꯑꯁꯦ ꯇꯨꯃꯤꯟꯅ ꯂꯩꯒꯗꯧꯕ ꯅꯠꯇꯦ, ꯑꯩꯈꯣꯏꯒꯤ ꯊꯧꯗꯥꯡ ꯌꯥꯝꯅ ꯆꯥꯎꯏ, ꯑꯩꯈꯣꯏꯒꯤ ꯃꯅꯤꯄꯨꯔꯒꯤ ꯑꯄꯨꯟꯕꯒꯤ ꯁꯛꯇꯝ ꯑꯁꯤ ꯉꯥꯛꯅꯅꯕ ꯍꯣꯠꯅꯕꯗ, ꯃꯁꯤꯕꯨ ꯀꯟꯅꯅꯕ ꯍꯣꯠꯅꯕꯗ ꯊꯦꯡꯈꯥꯡ ꯀꯌꯥꯔꯛꯇ ꯃꯤꯔꯩꯕꯥꯛ ꯃꯤꯔꯝꯗꯝꯗꯒꯤ ꯀꯟꯅꯅꯕ ꯍꯣꯠꯅꯔꯛꯄ ꯃꯇꯝꯗ ꯃꯩꯇꯩ ꯉꯥꯛꯇꯅ ꯂꯥꯟ ꯁꯣꯛꯅꯈꯤꯕ ꯅꯠꯇꯦ, ꯃꯩꯇꯩ ꯉꯥꯛꯇꯅ ꯀꯜꯂꯛꯈꯤꯕ ꯅꯠꯇꯦ, ꯆꯤꯡꯃꯤ ꯉꯥꯛꯇꯅ ꯀꯜꯂꯛꯈꯤꯕ ꯅꯠꯇꯦ, ꯄꯥꯉꯜꯁꯤꯡꯁꯨ ꯌꯥꯎꯈꯤꯅꯦ꯫ ꯑꯗꯨꯒꯤ ꯏꯄꯥ ꯏꯄꯨꯁꯤꯡ ꯑꯗꯨꯒꯤ ꯈꯨꯗꯨꯡ ꯏꯟꯗꯨꯅ ꯑꯩꯈꯣꯏ ꯆꯠꯀꯗꯕꯅꯤ, ꯀꯔꯤꯒꯤ ꯇꯨꯃꯤꯟꯅ ꯂꯩꯔꯤ ꯍꯥꯏꯕ ꯑꯁꯤꯒꯨꯝꯕ ꯃꯦꯁꯦꯖ ꯄꯤꯕ ꯑꯗꯨꯒꯨꯝꯕ ꯗ꯭ꯔꯃꯥ ꯑꯃꯅꯤ ꯍꯥꯏꯅ ꯂꯧꯈꯠꯆꯔꯒ ꯑꯩꯅ ꯃꯗꯩꯗ ꯇꯧꯖꯕꯅꯤ꯫ ꯑꯁꯨꯃꯥꯏꯅ ꯇꯧꯗꯅ ꯇꯣꯉꯥꯟ ꯇꯣꯉꯥꯟꯕ ꯑꯩꯈꯣꯏꯒꯤ ꯀꯝꯃ꯭ꯌꯨꯅꯤꯇꯤꯁꯤꯡꯅ ꯂꯧꯈꯤꯕ ꯊꯧꯗꯥꯡꯁꯤꯡ, 1891ꯒꯤ ꯑꯦꯡꯂꯣ ꯃꯅꯤꯄꯨꯔ ꯋꯥꯔꯗꯨꯗꯩꯗ ꯂꯧꯈꯤꯕ ꯊꯧꯗꯥꯡꯁꯤꯡ ꯑꯗꯨꯕꯨ ꯖꯁꯇꯤꯁ ꯀꯃꯤꯇꯤꯅ ꯃꯊꯪ ꯃꯊꯪ ꯊꯤꯗꯣꯛꯄꯤꯔꯛꯄ ꯑꯁꯤꯗꯩꯗ ꯑꯩꯈꯣꯏꯒꯤ ꯀꯔꯤ ꯍꯥꯏꯒꯅꯤ, ꯑꯩꯅ ꯇꯧꯖꯈꯤꯕ ꯈꯔ ꯑꯗꯨ ꯁꯛꯈꯪꯕꯤꯕ ꯑꯣꯏꯅ ꯉꯁꯤꯒꯤ 8ꯁꯨꯕ ꯐꯥꯎꯟꯗꯦꯁꯟ ꯗꯦ ꯑꯁꯤꯗꯩꯗ ꯑꯩ ꯋꯥ ꯉꯥꯡꯕꯒꯤ ꯑꯩꯈꯣꯏꯒꯤ ꯇꯥꯟꯖꯥ ꯑꯃ ꯄꯤꯕꯤꯕꯁꯦ ꯌꯥꯝꯅꯃꯛ ꯑꯩ ꯅꯨꯡꯉꯥꯏꯖꯩ꯫ ꯃꯁꯤ ꯑꯩꯈꯣꯏ ꯉꯁꯤꯒꯤ ꯅꯨꯃꯤꯠꯁꯤꯗꯩꯗ ꯑꯁꯦꯡꯕꯗꯤ ꯑꯩꯈꯣꯏꯒꯤ ꯃꯅꯤꯄꯨꯔꯗ ꯈꯨꯟꯗꯥꯃꯤꯟꯅꯔꯤꯕ ꯃꯩꯇꯩ ꯄꯥꯉꯜꯁꯤꯡꯒꯤ ꯑꯄꯨꯟꯕ ꯂꯤꯁ ꯑꯃ ꯅꯍꯥꯟ ꯑꯩꯈꯣꯏꯒꯤ ꯆꯤꯌꯔꯃꯦꯟꯅꯁꯨ ꯎꯠꯄꯤꯔꯦ ꯑꯩꯉꯣꯟꯗ꯫ 1891ꯒꯤ ꯃꯃꯥꯡꯗ ꯂꯩꯔꯝꯕ ꯃꯩꯇꯩ ꯄꯥꯉꯜꯁꯤꯡꯒꯤ ꯐꯤꯕꯝ ꯍꯥꯏꯕꯗꯨ ꯏꯕꯗꯨ ꯑꯩꯅ ꯉꯥꯏꯍꯥꯛꯁꯤꯗ ꯀꯣꯛꯇ ꯀꯥꯎꯊꯣꯛꯈꯤꯕ ꯍꯥꯏꯇꯥꯔꯦ꯫ ꯂꯥꯏꯑꯣꯏꯈ꯭ꯔꯕ ꯑꯣꯖꯥ ꯕꯤ ꯀꯨꯂꯆꯟꯗ꯭ꯔ ꯁꯔꯃ, ꯑꯣꯖꯥ ꯕꯤ ꯀꯨꯂꯆꯟꯗ꯭ꯔ ꯁꯔꯃ ꯃꯔꯨ ꯑꯣꯏꯅ ꯃꯍꯥꯛꯅ ꯌꯥꯝ ꯗꯤꯇꯦꯜ ꯑꯣꯏꯅ ꯊꯝꯕꯤꯔꯝꯕꯗꯨꯗ ꯌꯨꯝꯐꯝ ꯑꯣꯏꯔꯒ ꯇꯧꯖꯕꯅꯤ꯫ ꯍꯥꯏꯔꯤꯕ ꯀꯩꯅꯣꯁꯤ ꯑꯩꯈꯣꯏꯒꯤ ꯄꯥꯉꯜꯁꯤꯡꯒꯤ ꯂꯤꯁ ꯑꯁꯤ ꯑꯩ ꯁꯩꯔꯦꯡ ꯑꯣꯏꯅ, ꯑꯩꯅ ꯍꯤꯁꯇ꯭ꯔꯤꯒꯤ ꯑꯣꯏꯗꯕꯅꯤꯅ, ꯍꯤꯁꯇ꯭ꯔꯤ ꯑꯣꯏꯅ ꯇꯧꯔꯨꯕꯗꯤ ꯌꯥꯗꯕ, ꯃꯔꯝꯗꯤ ꯃꯤꯁꯤ ꯋꯥꯁꯤ ꯉꯥꯡꯕꯁꯤ ꯌꯥꯝ ꯂꯩꯕ, ꯋꯥ ꯍꯥꯏꯗꯤ ꯀꯔꯤ ꯍꯥꯏꯒꯅꯤ ꯃꯁꯤꯗꯩꯗ ꯀ꯭ꯔꯤꯇꯤꯁꯤꯖꯝꯁꯤ ꯇꯧꯕ ꯃꯤꯁꯤ ꯌꯥꯝ ꯂꯩꯕꯅꯤꯅ ꯑꯩꯅ ꯍꯤꯁꯇ꯭ꯔꯤꯔꯣꯝꯗ ꯑꯩ ꯁꯣꯛꯅꯤꯡꯗꯦ, ꯑꯇꯩ ꯑꯇꯩꯗ ꯑꯩ ꯁꯣꯛꯅꯤꯡꯗꯦ꯫ ꯑꯩꯒꯤ ꯍꯩꯖꯔꯤꯕ ꯁꯩꯔꯦꯡ ꯋꯥꯔꯦꯡ ꯏꯕꯒꯤ ꯏꯁꯩ ꯅꯣꯡꯃꯥꯏ ꯁꯤꯗꯩꯗ ꯄꯨꯊꯣꯛꯑꯒ ꯏꯁꯩ ꯑꯃꯁꯨ ꯏꯅꯤꯡꯊꯧꯒꯤꯗ ꯐꯣꯡꯈ꯭ꯔꯦ꯫ ꯃꯗꯨꯁꯨ ꯆꯞ ꯃꯥꯟꯅꯕ ꯃꯤꯡꯊꯣꯜꯅꯤ, ꯅꯤꯉꯣꯜ ꯃꯆꯥ ꯂꯩꯔꯤꯉꯩ ꯍꯥꯏꯕꯁꯤꯅꯤ꯫ ꯑꯗꯣ ꯃꯌꯥꯝ ꯇꯥꯕꯤꯔꯝꯒꯅꯤ ꯍꯥꯏꯅꯁꯨ ꯈꯜꯂꯤ꯫ ꯑꯗꯨꯒ ꯁꯩꯔꯦꯡꯁꯤ ꯏꯍꯥꯟ ꯍꯥꯟꯅ ꯏꯪ 2017ꯇ, 2017ꯒꯤ 14 ꯑꯥꯒꯁꯇ, ꯑꯥꯒꯁꯀꯤ ꯇꯥꯡ 14ꯁꯤ ꯃꯅꯤꯄꯨꯔꯒꯤ ꯅꯤꯡꯈꯥ ꯇꯝꯕ ꯅꯨꯃꯤꯠꯅꯤ꯫ ꯃꯁꯤꯒꯤ ꯅꯨꯃꯤꯠ ꯑꯁꯤ ꯀꯩꯅꯣꯗ, ꯏꯅꯤꯡꯊꯧꯒꯤ ꯀꯣꯅꯨꯡꯒꯤ ꯍꯦꯛ ꯃꯃꯥꯡꯗꯨꯗ ꯂꯝꯄꯥꯛ ꯑꯃ, ꯑꯩꯈꯣꯏ ꯄ꯭ꯔꯇꯤꯃꯥ ꯌꯥꯎꯕꯤꯕ ꯃꯥꯜꯂꯤ ꯅꯨꯃꯤꯠ, ꯌꯥꯝ ꯆꯥꯎꯅ ꯁꯤꯜꯂꯤꯀꯣ, ꯑꯗꯨꯗ ꯑꯩ ꯌꯥꯎꯈꯤ꯫ ꯑꯁꯤꯒꯤ ꯅꯨꯃꯤꯠꯁꯤꯗꯩꯗ ꯑꯩ ꯅꯨꯃꯤꯠꯇꯨꯗꯩꯗ ꯏꯍꯥꯟ ꯍꯥꯟꯅ ꯁꯤꯒꯤ ꯁꯩꯔꯦꯡꯁꯦ ꯊꯤꯖꯕꯅꯤ꯫ ꯁꯤꯒꯤ ꯁꯩꯔꯦꯡꯁꯤꯗꯩꯗ, ꯅꯤꯉꯣꯜ ꯃꯆꯥ ꯂꯩꯔꯤꯉꯩ ꯍꯥꯏꯔꯤꯕ ꯁꯩꯔꯦꯡꯁꯤꯗꯩꯗ ꯂꯣꯏꯅꯃꯛꯁꯤ, ꯃꯣꯏ 31, 2ꯁꯤ ꯂꯣꯏꯅꯃꯛꯁꯤ ꯌꯥꯎꯈ꯭ꯔꯕꯅꯤ꯫ ꯁꯤꯒꯤ ꯁꯩꯔꯦꯡ ꯑꯁꯦ ꯑꯩ ꯃꯌꯥꯝꯗꯁꯨ ꯍꯧꯖꯤꯛ ꯑꯔꯣꯏꯕꯗ ꯑꯩ ꯂꯥꯟꯊꯣꯛꯆꯅꯅꯕ ꯍꯣꯠꯅꯖꯒꯦ꯫ ꯑꯗꯣ ꯃꯌꯥꯝ ꯇꯥꯕꯤꯅꯤꯡꯕ꯭ꯔꯥ ꯇꯥꯕꯤꯅꯤꯡꯗꯕ꯭ꯔꯥ ꯍꯥꯏꯕꯗꯨꯕꯨꯗꯤ ꯈꯪꯖꯗ꯭ꯔꯦ꯫ ꯑꯗꯣ ꯃꯥꯡꯑꯣꯏꯅꯅ ꯑꯩꯅ ꯍꯥꯏꯖꯅꯤꯡꯕꯁꯤ, ꯍꯧꯖꯤꯛꯀꯤ ꯂꯤꯁꯁꯤꯗꯩꯗ, ꯄꯤꯔꯤꯕ ꯂꯤꯁꯁꯤꯗꯩꯗ, ꯈꯨꯗꯝ ꯑꯣꯏꯅ ꯑꯩꯈꯣꯏꯒꯤ ꯂꯤꯁꯇꯨꯗꯤ ꯑꯩꯉꯣꯟꯗ ꯂꯩꯖꯗ꯭ꯔꯦ, ꯑꯗꯨꯕꯨ ꯑꯩꯅ ꯅꯤꯡꯁꯤꯡꯖꯔꯛꯄꯗ, ꯑꯖꯤꯖꯨꯔ ꯔꯍꯃꯟ ꯍꯥꯏꯕ ꯑꯃ ꯂꯤꯂꯣꯡꯗꯒꯤ, ꯃꯥꯒꯤ ꯃꯄꯥꯁꯤꯅ, ꯑꯄꯣꯛꯄꯁꯤꯅ ꯀꯣꯟꯁꯥꯂꯤ ꯂꯥꯂꯨꯞ ꯆꯤꯡꯕ ꯐꯤꯉꯥꯡ ꯍꯥꯏꯕꯅꯤ꯫ ꯃꯁꯤ ꯅꯤꯡꯊꯧ ꯀꯣꯅꯨꯡꯒꯤ ꯊꯣꯡꯉꯥꯛꯄꯅꯤ꯫ ꯃꯥꯔꯆꯀꯤ ꯇꯥꯡ 24, ꯏꯪ 1891ꯗ ꯇꯤꯀꯦꯟꯗ꯭ꯔꯖꯤꯠ ꯐꯥꯅꯅꯕ ꯀꯣꯅꯨꯡꯗ ꯂꯥꯟ ꯇꯥꯕꯁꯤꯗꯩꯗ ꯀꯣꯟꯁꯥꯂꯤ ꯂꯥꯂꯨꯞ ꯆꯤꯡꯕ ꯐꯤꯉꯥꯡꯁꯦ, ꯄꯥꯉꯜꯁꯤ, ꯃꯁꯤ ꯅꯣꯡꯃꯩꯅ ꯄꯥꯟꯗꯅ ꯁꯣꯛꯏ ꯅꯨꯃꯤꯠꯁꯤꯗꯩꯗ꯫ ꯑꯗꯨꯒ ꯃꯥꯒꯤ ꯃꯆꯥꯅꯨꯄꯥ ꯑꯁꯤ ꯑꯩꯈꯣꯏꯒꯤ ꯈꯣꯡꯖꯣꯝ ꯂꯥꯟꯗ ꯌꯥꯎꯏ꯫ ꯑꯗꯨꯅ ꯈꯣꯡꯖꯣꯝ ꯂꯥꯟꯗ ꯌꯥꯎꯕꯁꯤꯒꯤ ꯂꯤꯁꯁꯤ ꯄꯤꯕꯗ ꯃꯥꯒꯤ ꯃꯄꯥ ꯑꯄꯣꯛꯄꯁꯤ ꯀꯣꯟꯁꯥꯂꯤ ꯂꯥꯂꯨꯞ ꯆꯤꯡꯕꯅꯤ꯫ ꯃꯍꯥꯛ ꯑꯁꯤ 24th March 1891ꯗ ꯕ꯭ꯔꯤꯇꯤꯁꯅ ꯂꯥꯟꯗꯥꯕꯗ ꯅꯣꯡꯃꯩ ꯕꯨꯂꯦꯠꯅ ꯄꯥꯜꯂꯤ ꯍꯥꯏꯅꯗꯤ ꯏꯌꯦꯕ, ꯁꯦꯝ ꯂꯤꯁꯁꯤꯗꯩꯗ꯫ ꯑꯗꯨ ꯑꯣꯏꯔꯒꯗꯤ ꯉꯁꯥꯏ 30ꯗꯨꯗꯩꯗ ꯐ꯭ꯔꯤꯗꯝ ꯐꯥꯏꯇꯔ ꯍꯥꯏꯔꯕꯅꯤꯅ ꯈꯣꯡꯖꯣꯝ ꯂꯥꯟꯗ ꯉꯥꯛꯇ ꯅꯠꯇꯦ, ꯀꯩꯅꯣꯒꯤ ꯃꯥꯔꯆꯀꯤ 24 ꯀꯣꯅꯨꯡꯗ ꯁꯣꯛꯄꯁꯤꯁꯨ ꯌꯥꯎꯗꯣꯏꯅꯤ ꯍꯥꯏꯖꯔꯤꯕꯀꯣ꯫ ꯀꯪꯂꯥꯒꯤ ꯑꯦꯇꯦꯛꯁꯤꯗꯩꯗꯁꯨ ꯌꯥꯎꯗꯣꯏꯅꯤ꯫ ꯑꯗꯨꯅ ꯃꯥ ꯁꯤꯃꯁꯨ ꯏꯟꯀ꯭ꯂꯨꯗ ꯇꯧꯔꯀꯥꯟꯗ ꯉꯁꯥꯏꯒꯤ ꯃꯁꯤꯡ ꯑꯃꯁꯨ ꯑꯃꯨꯛ ꯍꯦꯟꯒꯠꯂꯤ꯫ ꯑꯁꯤꯗ ꯅꯠꯇꯅ ꯉꯁꯥꯏꯒꯤ ꯀꯩꯅꯣꯁꯤꯗ ꯁꯪꯒꯥꯏ ꯌꯨꯝꯐꯝꯒꯤ ꯋꯥꯐꯝꯁꯤ ꯂꯥꯛꯄ ꯃꯇꯝꯗ ꯑꯁꯀꯔ ꯑꯂꯤ ꯐꯨꯟꯗ꯭ꯔꯩꯃꯌꯨꯝ ꯍꯥꯏꯕꯅꯤ꯫ ꯑꯗꯣ ꯑꯁꯀꯔ ꯑꯂꯤ ꯐꯨꯟꯗ꯭ꯔꯩꯃꯌꯨꯝꯒꯤ ꯑꯇꯣꯞꯄ ꯃꯃꯤꯡꯁꯤ ꯑꯩꯈꯣꯏ ꯔꯨꯄꯣ ꯑꯂꯤ ꯃꯤꯌꯥ ꯍꯥꯏꯗꯅ ꯍꯥꯏ꯫ ꯑꯗꯨꯒ ꯂꯣꯏꯅꯅ ꯃꯈꯥ ꯇꯥꯔꯛꯄꯗ ꯑꯩꯈꯣꯏꯒꯤ ꯂꯝꯗꯤꯡꯗꯒꯤ ꯂꯧꯔꯦꯝꯕꯝꯒꯤ ꯆꯥꯎꯕ ꯑꯃꯗꯤ ꯂꯧꯔꯦꯝꯕꯝ ꯑꯣ ꯔꯥꯎꯕ ꯍꯥꯏꯕ ꯑꯅꯤ ꯄꯜꯂꯤ꯫ ꯑꯁꯤ ꯑꯩꯈꯣꯏꯅ ꯊꯤꯖꯤꯟꯕꯗ ꯑꯣ ꯔꯥꯎꯕ ꯍꯥꯏꯕꯁꯤ ꯄꯥꯉꯜꯁꯤꯡꯒꯤ ꯃꯃꯤꯡ ꯑꯣꯏꯅ ꯃꯇꯝꯗꯨꯗꯩꯗ ꯑꯣ ꯑꯥ ꯑꯣ ꯑꯥ ꯂꯥꯎꯔꯒ ꯉꯥꯡꯒꯟꯕ ꯁꯛꯀꯟꯕ ꯑꯩꯈꯣꯏꯗꯧꯅ ꯀꯔꯤ ꯍꯥꯏꯅꯤ, ꯋꯥ ꯋꯥ ꯂꯥꯎꯅ ꯉꯥꯡꯕꯁꯤ ꯃꯇꯝꯗꯨꯗ ꯑꯍꯜ ꯂꯃꯟꯁꯤꯡꯅ ꯑꯣ ꯔꯥꯎꯕ ꯍꯥꯏꯗꯅ ꯇꯧꯅꯔꯝꯃꯤ ꯍꯥꯏꯅ ꯇꯥꯛꯄꯤ꯫ ꯑꯗꯨꯅ ꯁꯤꯒꯤ ꯃꯤ ꯑꯁꯤ ꯏꯗꯔ ꯃꯥꯁꯤ ꯑꯣ ꯔꯥꯎꯕ ꯍꯥꯏꯕꯁꯤ ꯄꯥꯉꯟ ꯑꯣꯏꯗꯣꯔꯤꯔꯥ, ꯂꯧꯔꯦꯝꯕꯝ ꯃꯥꯏꯕꯝꯒ ꯍꯥꯏꯕꯁꯤ ꯄꯥꯉꯟꯗꯁꯨ ꯂꯩ, ꯑꯗꯨꯒ ꯀꯔꯤ ꯍꯥꯏꯅꯤ, ꯃꯩꯇꯩꯗꯁꯨ ꯂꯩ ꯌꯨꯝꯅꯥꯛꯁꯤ꯫ ꯑꯗꯨꯅ ꯁ꯭ꯋꯥꯏ ꯃꯇꯥꯡꯁꯤꯗꯩꯗ ꯉꯁꯥꯏꯒꯤ ꯁꯉꯥꯏ ꯌꯨꯝꯐꯝꯒꯤꯗ ꯑꯃꯒ ꯊꯣꯛꯂꯛꯀꯗ꯭ꯔꯥ, ꯔꯨꯄꯣ ꯑꯥꯂꯦꯃꯤꯌꯥ ꯍꯥꯏꯕ ꯑꯃ, ꯔꯨꯄꯣ ꯃꯤꯌꯥ ꯍꯥꯏꯕ ꯑꯃ, ꯑꯣ ꯔꯥꯎꯕ ꯍꯥꯏꯕ ꯑꯃ, ꯑꯁꯨꯃꯥꯏꯅ ꯇꯧꯗꯅ ꯑꯗꯨꯝ ꯌꯥꯎꯕꯅꯤ꯫ ꯑꯗꯨꯅ ꯍꯧꯖꯤꯛ ꯂꯩꯔꯤꯕ ꯃꯁꯤꯡ ꯑꯁꯤ ꯑꯩꯈꯣꯏ ꯅꯍꯥꯔꯣꯜꯁꯤꯡꯅ ꯍꯦꯟꯅ ꯊꯤꯖꯤꯟꯕ ꯑꯃ ꯆꯪꯉꯤ꯫ ꯃꯔꯨꯑꯣꯏꯅ ꯍꯤꯁꯇ꯭ꯔꯤꯒꯤ ꯃꯍꯩꯔꯣꯏꯁꯤꯡꯅ, ꯍꯧꯖꯤꯛ ꯔꯤꯁꯔꯆ ꯁ꯭ꯀꯣꯂꯔꯁꯤꯡꯅ 1891ꯒꯤ ꯂꯥꯟꯗ ꯁꯔꯨꯛ ꯌꯥꯈꯤꯕꯁꯤꯡ ꯑꯁꯤ ꯖꯁꯇꯤꯁ ꯀꯃꯤꯇꯤꯅ ꯄꯨꯊꯣꯛꯏꯕꯁꯤꯒꯤ ꯃꯊꯛꯇ ꯑꯇꯩ ꯑꯇꯩ ꯀꯅꯥ ꯀꯅꯥ ꯑꯍꯦꯟꯕ ꯌꯥꯎꯐꯝ ꯊꯣꯛꯄ ꯂꯩꯕꯒꯦ ꯍꯥꯏꯕꯁꯦ ꯃꯈꯥ ꯇꯥꯅ ꯑꯩꯈꯣꯏ ꯊꯤꯖꯤꯟꯕ ꯑꯃ ꯆꯪꯉꯤ ꯍꯥꯏꯅ ꯈꯜꯂꯤ꯫ ꯑꯗꯨꯅ ꯑꯩꯈꯣꯏ ꯆꯤꯌꯔꯃꯦꯟꯗ ꯖꯣꯏꯆꯟꯗ꯭ꯔ ꯀꯣꯟꯊꯧꯖꯝꯅ ꯑꯩꯉꯣꯟꯗ ꯇꯥꯛꯄꯤ ꯃꯇꯝꯗ ꯃꯣꯏꯅ ꯌꯨꯡꯒꯗꯧꯔꯤꯕ ꯅꯨꯡꯁꯤꯗꯩꯗ ꯃꯈꯥꯗ ꯑꯔꯦꯝꯕ ꯈꯔ, ꯁ꯭ꯄꯦꯁ ꯈꯔ ꯊꯝꯅꯤ ꯍꯥꯏ꯫ ꯀꯔꯤꯒꯨꯝꯕ ꯑꯅꯧꯕ ꯂꯥꯛꯑꯁꯨ ꯑꯗꯨꯗ ꯑꯗꯨꯝ ꯏꯁꯤꯟꯗꯣꯏꯅꯤ ꯍꯥꯏꯗꯅ ꯑꯗꯨꯝ ꯂꯤꯁꯁꯦ ꯑꯗꯨꯝ ꯄꯤꯗꯣꯏꯅꯦ꯫ ꯌꯥꯝ ꯅꯨꯡꯉꯥꯏꯖꯩ ꯃꯁꯤ ꯇꯥꯕ ꯃꯇꯝꯗ꯫ ꯑꯗꯣ ꯑꯩ ꯌꯥꯝ ꯁꯥꯡꯅ ꯉꯥꯡꯕ ꯆꯨꯝꯃꯣꯏ ꯍꯥꯏꯅ ꯈꯜꯂꯤ꯫ ꯑꯔꯣꯏꯕꯁꯤ ꯑꯩ ꯃꯌꯥꯝꯗ ꯑꯩ ꯀꯔꯤ ꯍꯥꯏꯒꯅꯤ, ꯑꯩ ꯀꯜꯆꯔ ꯇꯧꯖꯕ ꯑꯃ ꯑꯣꯏꯅ ꯍꯥꯏꯖꯕ ꯇꯥꯏ꯫ ꯍꯤꯁꯇ꯭ꯔꯤꯒꯤ ꯃꯍꯩꯔꯣꯏꯗꯤ ꯅꯠꯆꯗꯦ꯫ ꯁꯩꯔꯦꯡ ꯑꯃꯇꯪ ꯃꯌꯥꯝꯗ ꯈꯨꯗꯣꯜ ꯇꯝꯖꯒꯦ, ꯋꯥꯔꯧꯕꯤꯔꯣꯏ ꯍꯥꯏꯅ ꯈꯟꯖꯔꯤ꯫ ꯈꯣꯡꯖꯣꯝ ꯂꯥꯜꯍꯣꯏꯕꯤ ꯑꯊꯧꯕ, ꯈꯨꯠꯍꯩꯕꯝ ꯁꯥꯒꯩ ꯂꯥꯜꯍꯩꯕ, ꯈꯨꯠꯍꯩ ꯆꯥꯗꯤ ꯈꯦꯂꯥꯅ, ꯈꯣꯡꯖꯣꯝ ꯇꯣꯔꯩ ꯊꯦꯛꯇꯨꯗ, ꯃꯇꯥꯎ ꯊꯥꯡꯍꯩ ꯄꯥꯎꯅꯝꯆꯥ, ꯕ꯭ꯔꯖꯕꯥꯁꯤ ꯑꯊꯧꯕꯒ ꯊꯥꯖꯠꯅꯅ ꯀꯣꯟꯅꯔꯦ, ꯄꯨꯛꯅꯤꯡꯒꯤ ꯋꯥꯔꯣꯜ ꯐꯥꯎꯅꯔꯦ꯫ ꯍꯤꯡꯅ ꯍꯤꯡꯅ ꯁꯤꯔꯕ ꯃꯤꯈꯥ ꯄꯣꯟꯕ ꯑꯍꯤꯡꯕꯗꯩ, ꯁꯤꯅ ꯁꯤꯅ ꯍꯤꯡꯍꯧꯒꯗꯕ ꯅꯤꯡꯇꯝꯅ ꯁꯤꯗꯣꯛꯄꯅ ꯆꯥꯝꯃ ꯍꯦꯜꯂꯤ ꯈꯟꯈꯤꯗ꯫ ꯏꯔꯩꯕꯥꯛꯀꯤꯗꯃꯛ ꯊꯋꯥꯏ ꯀꯠꯄꯗꯤ ꯆꯪꯅ ꯆꯟꯅ ꯐꯪꯕꯅꯤ꯫ ꯃꯉꯛ ꯀꯜꯂ ꯃꯂꯦꯁꯇꯣ ꯌꯦꯛꯅ ꯃꯆꯤꯟ ꯊꯦꯛꯅꯒꯦ, ꯅꯣꯡꯁꯥ ꯂꯥꯂꯧ ꯂꯥꯎꯔꯛꯂꯦ, ꯀꯩꯔꯦꯜ ꯁꯥꯖꯣꯡ ꯇꯝꯂꯛꯂꯦ꯫ ꯄꯣꯏꯔꯩ ꯊꯥꯡꯂꯣꯟ ꯑꯇꯥꯡꯕ ꯈꯣꯡꯐꯝ 69ꯗ ꯄꯥꯏꯔꯛꯂꯦꯗꯣ ꯈꯦꯂꯥꯅ꯫ ꯈꯨꯠ ꯂꯩꯕꯝꯒꯤ ꯈꯦꯂꯥꯗꯣ ꯊꯥꯡꯒꯤ ꯖꯒꯣꯏ ꯁꯥꯔꯦꯗꯣ, ꯍꯛꯊꯦꯡꯅꯕ ꯑꯪꯒ꯭ꯔꯦꯖ ꯂꯥꯟꯃꯤ ꯌꯦꯟꯗ꯭ꯔꯦꯝ ꯊꯔꯥꯛ ꯁꯣꯏꯈ꯭ꯔꯦꯗꯣ꯫ ꯑꯉꯛꯄꯒꯤ ꯃꯇꯧꯅꯤ, ꯀꯠꯊꯣꯛꯄꯒꯤ ꯂꯥꯟꯐꯝꯅꯤ, ꯈꯣꯡꯖꯣꯝ ꯇꯨꯔꯦꯜ ꯇꯨꯊꯩꯔꯣꯜꯗ ꯂꯤꯍꯧꯔꯤꯕ ꯋꯥꯔꯤꯗꯤ꯫ ꯌꯦꯡꯉꯨ ꯃꯥꯡꯗ ꯎꯔꯤꯕ ꯊꯥꯡꯁꯥꯡꯁꯦ, ꯌꯣꯠꯁꯨꯡ ꯌꯣꯠꯁꯥ ꯌꯣꯠꯁꯦꯡ ꯊꯥꯡ, ꯁꯪꯒꯥꯏ ꯁꯨꯕꯦꯗꯥꯔ ꯊꯥꯡꯁꯥꯡꯅꯤ꯫ ꯀꯛꯆꯤꯡ ꯂꯝꯂꯦꯟ ꯌꯣꯠꯁꯨꯡ ꯄꯔꯦꯟ, ꯄꯟꯖꯥꯎ ꯄꯜꯂꯨꯝꯁꯤꯡ ꯌꯣꯠꯁꯨꯡ ꯌꯣꯠ꯫ ꯊꯥꯡꯖ ꯇꯔꯦꯠ ꯊꯥꯡꯁꯥꯡꯅꯤ, ꯂꯩꯃ ꯅꯤꯡꯊꯧꯗ ꯀꯠꯅ ꯌꯣꯠ꯫ ꯄꯥꯡꯒꯜ ꯁꯨꯕꯦꯗꯥꯔ ꯊꯥꯡꯂꯦꯟꯅꯤ, ꯉꯥꯟꯊꯣꯏꯔꯤꯅꯦ ꯉꯁꯤꯁꯨ ꯂꯤꯂꯣꯡ ꯂꯩꯍꯥꯎꯈꯣꯡꯗ ꯁꯪꯒꯥꯏ ꯁꯨꯕꯦꯗꯥꯔ ꯁꯪꯒꯥꯏꯗ꯫ ꯏꯐꯝ ꯁꯥꯒꯩ ꯑꯊꯧꯕ ꯀꯥꯏꯔꯪ ꯁꯣꯗꯥ ꯃꯄꯥꯔꯤ, ꯕꯥꯕꯨ ꯁꯟꯗ꯭ꯔꯣꯛ ꯁꯤꯡꯒꯥ ꯗꯦꯋꯥꯟ ꯈꯃꯌꯥꯝ ꯆꯥꯎꯕ ꯄꯥꯎꯅ ꯕ꯭ꯔꯖꯕꯥꯁꯤ ꯇꯨꯡ ꯏꯟꯅ ꯌꯦꯛꯅ ꯂꯥꯝꯕꯥ ꯄꯥꯈꯤꯗ꯫ ꯈꯦꯇ꯭ꯔꯤ ꯏꯖꯠ ꯉꯥꯛꯈꯤꯕ ꯏꯖꯠ ꯇꯨꯂꯥ ꯑꯊꯧꯕ, ꯅꯪꯒ ꯂꯥꯟ ꯆꯠꯃꯤꯟꯅꯈꯤꯕ ꯍꯤꯡꯍꯧꯗꯨꯅ ꯍꯜꯂꯛꯄ ꯈꯦꯇ꯭ꯔꯤ ꯈꯝꯕ ꯃꯄꯥꯔꯤ, ꯃꯣꯅꯤ ꯑꯃꯟꯗꯥꯔ ꯅꯌꯥꯝꯕ, ꯅꯅꯥꯎ ꯏꯕꯨꯡꯉꯣ ꯍꯥꯃꯨꯟ ꯅꯦꯄꯥꯂꯤ ꯃꯦꯖꯔ ꯑꯣꯏꯈꯤꯕ, ꯅꯥꯎꯀꯣꯟ ꯇꯣꯝꯕ ꯑꯊꯧꯕ ꯃꯤꯠꯂꯨ ꯄꯤꯔꯥꯡ ꯁꯤꯟꯊ꯫ ꯈꯣꯡꯖꯣꯝ ꯂꯥꯟꯐꯝ ꯌꯥꯎꯔꯨꯕ ꯂꯤꯂꯣꯡ ꯂꯝꯗꯝ ꯄꯥꯉꯜꯁꯤꯡ, ꯀꯣꯌꯥ ꯁꯍꯥ ꯇꯣꯟꯖꯥꯎ ꯌꯨꯝꯈꯥꯏꯕꯝ ꯐꯩꯔꯥ ꯁꯨꯕꯦꯗꯥꯔ ꯁꯪꯒꯥꯏ ꯖꯃꯥꯗꯥꯔ ꯑꯉꯧ ꯖꯣꯏ ꯖꯇ꯭ꯔꯥ ꯄꯨꯝꯅꯃꯛ ꯅꯤꯡꯕ ꯀꯥꯏꯅ ꯍꯜꯂꯛꯈꯤ꯫ ꯈꯥ ꯆꯤꯛꯅ ꯄꯥꯎꯗꯝꯂꯛꯈꯤ꯫ ꯅꯤꯡꯉꯝꯈꯤꯗ꯭ꯔꯦꯗꯀꯣ ꯍꯦ ꯏꯃꯥ ꯄꯣꯛꯅꯐꯝ ꯂꯝꯗꯝ꯫ ꯃꯤꯅꯥ ꯌꯣꯟꯍꯟ ꯆꯟꯕ ꯇꯥꯔꯦꯗꯀꯣ, ꯅꯤꯡꯇꯝꯕꯩ ꯅꯨꯃꯤꯠꯅ ꯇꯥꯈ꯭ꯔꯕꯗ ꯍꯟꯕ ꯇꯥꯔꯦꯗꯣ ꯂꯥꯟꯐꯝꯗꯩ꯫ ꯃꯤꯒꯤ ꯃꯔꯨꯅꯗꯤ ꯌꯧꯔꯕꯗ, ꯑꯩꯈꯣꯏꯒꯤ ꯃꯔꯨꯅꯗꯤ ꯌꯧꯔꯝꯗ꯭ꯔꯕꯗ꯫ ꯃꯀꯛ ꯃꯌꯨꯝ ꯁꯥꯒꯩ ꯑꯊꯧꯕ ꯂꯤꯂꯣꯡ ꯂꯝꯗꯝꯒꯤ ꯅꯣꯡꯁꯥ, ꯁꯦꯔ ꯁꯍꯥ ꯃꯀꯛ ꯃꯌꯨꯝ ꯆꯤꯄꯥꯟꯗꯣ ꯀꯨꯠꯃꯤꯡꯒꯧꯅ, ꯅꯪꯅ ꯇꯨꯈꯤ ꯂꯥꯟꯐꯝꯗ ꯀꯛꯆꯤꯡ ꯄꯂꯦꯟ ꯂꯝꯈꯥꯏꯗ, ꯌꯥꯇꯥꯈꯤ ꯅꯪꯒꯤ ꯀꯕꯔ ꯂꯩꯃꯉꯥꯏ ꯆꯤꯡꯗ꯫ ꯅꯪꯒ ꯈꯣꯡꯕꯨ ꯑꯣꯏꯈꯤꯕ ꯀ꯭ꯌꯥꯝꯒꯩ ꯂꯝꯒꯤ ꯆꯥꯎꯇꯣꯟꯄ, ꯄꯥꯜꯂꯕꯗ ꯈꯣꯏꯗꯧꯃꯛꯇꯗ ꯕ꯭ꯔꯤꯇꯤꯁ ꯅꯣꯡꯃꯩ ꯒꯨꯂꯤꯅ ꯍꯦꯗꯣ ꯅꯥꯍꯦ ꯆꯥꯟꯃꯜꯂꯒ ꯅꯣꯡꯌꯥꯏ ꯏꯇꯨ ꯐꯥꯎꯕ ꯅꯣꯡꯃꯩ ꯒꯨꯂꯤꯒꯤ ꯆꯩꯅꯥꯗꯤ ꯈꯥꯡꯉꯝꯗ ꯆꯠꯈꯤꯗꯣ ꯁꯦꯔ ꯁꯍꯥ ꯇꯨꯡ ꯏꯟꯅ ꯑꯜꯂꯥꯍꯒꯤ ꯅꯥꯛꯇ ꯁꯍꯤꯗ ꯑꯣꯏꯅ꯫ ꯀꯩꯔꯥꯎ ꯃꯥꯛꯇꯤꯡ ꯂꯝꯗꯝꯒꯤ ꯈꯦꯃꯥ ꯏꯐꯝ ꯑꯥꯂꯤꯄꯥ, ꯁꯦꯒꯥꯗꯒꯤ ꯍꯨꯠꯂꯤꯗꯩ ꯁꯛꯅꯝꯗ ꯏꯍꯤꯡ ꯅꯥꯍꯤꯡ ꯁꯥꯅ ꯀꯌꯥꯗ ꯋꯥꯅ ꯍꯜꯂꯛꯈꯤꯕ꯫ ꯏꯔꯣꯡ ꯇꯥꯕ ꯄꯥꯉꯜ ꯈꯝꯕ, ꯏꯀꯣꯞ ꯄꯥꯠꯇ ꯀꯥꯎꯐꯥꯕ, ꯈꯣꯏꯔꯦꯟ ꯄꯥꯛꯇ ꯀꯩ ꯐꯥꯕ, ꯑꯗꯨꯉꯩ ꯃꯣꯏꯔꯥꯡ ꯂꯝꯖꯥ ꯈꯝꯕꯒꯨꯝ ꯁꯥꯐꯕ, ꯃꯩꯇꯩ ꯂꯨꯋꯥꯡꯅ ꯈꯝꯕ ꯃꯤꯡꯒꯧꯕ꯫ ꯇꯣꯡꯖꯩ ꯃꯔꯤꯜꯗꯩ ꯊꯣꯝꯖꯤꯜꯂꯛꯈꯤꯕ ꯁꯤꯜꯆꯔ ꯂꯥꯟꯃꯤ ꯄꯥꯅꯔꯣꯏ ꯊꯧꯅꯥ ꯐꯅ ꯁꯣꯛꯅꯈꯤ, ꯄꯥꯉꯜ ꯏꯖꯠ ꯉꯥꯛꯂꯝꯈꯤ꯫ ꯏꯪ 1891 ꯃꯥꯔꯆ 24, ꯅꯤꯡꯊꯧ ꯀꯣꯅꯨꯡ ꯂꯥꯟꯐꯝꯗ ꯀꯣꯟꯁꯥꯂꯤ ꯂꯥꯂꯨꯞꯆꯤꯡꯕ ꯐꯤꯉꯥꯡ ꯁꯦꯠꯄ ꯏꯐꯝ ꯅꯣꯡꯃꯩ ꯒꯨꯂꯤꯅ ꯄꯥꯜꯂꯦꯗꯣ꯫ ꯃꯄꯥꯔꯤ ꯏꯕꯨꯡꯉꯣ ꯑꯖꯤꯖꯨꯔ ꯔꯍꯃꯟ ꯁꯒꯣꯜ ꯂꯥꯟꯃꯤ ꯃꯀꯣꯛꯆꯤꯡ ꯈꯣꯡꯖꯣꯝ ꯈꯦꯕ ꯂꯥꯟꯐꯝꯗ ꯌꯦꯛꯅ ꯂꯥꯝꯕꯥ ꯄꯥꯔꯤꯉꯩ ꯇꯝꯂꯔꯦꯗꯣ ꯁꯒꯣꯜ ꯂꯥꯟꯄꯥꯎ ꯆꯦꯟꯕꯅ꯫ ꯑꯄꯣꯛꯄ ꯀꯣꯟꯁꯥꯂꯤ ꯂꯥꯂꯨꯞꯆꯤꯡꯕ ꯑꯋꯥ ꯆꯩꯊꯦꯡ ꯐꯪꯂꯦ ꯇꯥꯕꯗ ꯑꯍꯣꯏꯅ ꯑꯗꯨꯝ ꯊꯧꯅꯥ ꯍꯥꯞꯈꯤꯗꯣ꯫ ꯑꯄꯣꯛꯄꯒꯤ ꯂꯃꯟ ꯈꯨꯝꯂꯝꯒꯦ ꯈꯟ ꯑꯀꯟꯕ ꯂꯥꯝꯕꯥ ꯄꯥꯈ꯭ꯔꯦꯗꯣ꯫ ꯀꯩꯈꯨ ꯃꯆꯥ ꯍꯥꯖꯤ ꯁꯅꯥꯎꯂꯥ ꯇꯨꯈ꯭ꯔꯕꯗ ꯂꯥꯟꯐꯝꯗ ꯊꯥꯡꯗꯨꯅ ꯄꯨꯔꯛꯈꯤ ꯃꯔꯨꯞ ꯃꯄꯤꯖꯥꯁꯤꯡꯅ ꯃꯔꯝꯗꯝ ꯀꯩꯈꯨ ꯇꯝꯅ꯫ ꯈꯨ ꯀꯥꯡꯗ ꯆꯪꯈꯤꯕ ꯅꯣꯡꯃꯩ ꯒꯨꯂꯤ ꯑꯗꯨꯅ ꯄꯨꯟꯁꯤ ꯆꯨꯞꯄ ꯁꯣꯏꯅꯥꯏꯍꯟꯈꯤ ꯍꯥꯖꯤ ꯁꯅꯥꯎꯂꯥ꯫ ꯁꯅꯥ ꯀꯣꯅꯨꯡ ꯀꯪꯂꯥꯒꯤ ꯈꯥꯔꯝ ꯄꯥꯡꯕ ꯊꯣꯉꯥꯛꯄ ꯂꯤꯂꯣꯡ ꯂꯝꯗꯝ ꯌꯨꯁꯨꯞ ꯑꯥꯂꯤ꯫ ꯄꯣꯛꯃꯤꯟꯅꯕ ꯃꯌꯥꯝꯕ ꯁꯦꯔ ꯁꯥꯍꯅ ꯄꯂꯦꯜ ꯂꯥꯏꯃꯅꯥꯏ ꯂꯝꯈꯥꯏꯃꯛꯇꯗ ꯌꯦꯠꯅ ꯂꯥꯝꯕꯥ ꯄꯥꯔꯝꯂꯒ ꯅꯣꯛꯅ ꯊꯋꯥꯏ ꯀꯠꯈꯤ ꯇꯥꯕꯗ ꯊꯥꯡꯒꯠꯂꯤ ꯗꯨꯋꯥ ꯑꯜꯂꯥꯍꯒꯤ ꯃꯐꯝꯗ꯫ ꯀꯣꯌꯥ ꯁꯍꯥ ꯇꯣꯟꯖꯥꯎ ꯑꯉꯣꯏ ꯂꯝꯕꯣꯏ ꯍꯕꯤꯜꯗꯥꯔ ꯄꯣꯂꯦꯟꯗꯣ ꯁꯨꯕꯦꯗꯥꯔ ꯕꯨꯌꯥ ꯃꯌꯨꯝꯒꯤ ꯐꯩꯔꯥ ꯖꯃꯥꯗꯥꯔ ꯊꯣꯡꯈꯣꯡ ꯃꯌꯨꯝꯒꯤ ꯁꯪꯒꯥꯏ ꯁꯨꯕꯦꯗꯥꯔ ꯃꯀꯛ ꯃꯌꯨꯝꯒꯤ ꯑꯕꯗꯨꯜ ꯀꯔꯤꯝ ꯍꯥꯎꯔꯩꯕꯤꯒꯤ ꯁꯤꯡꯒꯥ ꯃꯦꯂꯩ ꯁꯤꯡꯒꯥ ꯃꯌꯨꯝꯒꯤ ꯁꯪꯒꯥꯏ ꯌꯨꯝꯐꯝ ꯂꯟꯗꯟ ꯑꯊꯧꯕ ꯄꯥꯎꯅꯝ ꯁꯥꯒꯩ ꯃꯇꯥꯎ ꯁꯥꯟꯅꯖꯈꯤꯕ ꯑꯁꯒꯔ ꯑꯥꯂꯤ ꯐꯨꯟꯗ꯭ꯔꯩ ꯃꯌꯨꯝ ꯔꯨꯄꯣꯃꯤꯌꯥ ꯑꯔꯤꯕꯝ ꯌꯥꯏꯔꯤꯄꯣꯛ ꯃꯥꯏꯀꯩ ꯄꯥꯉꯜ ꯑꯊꯧꯕꯁꯤꯡ ꯔꯍꯃꯠꯇꯨꯂꯥ ꯎꯂꯥꯎꯕ ꯅꯣꯡꯁꯥꯏ ꯃꯌꯨꯝ ꯎꯅꯣ ꯌꯥꯏꯔꯤꯄꯣꯛ ꯇꯨꯂꯤꯍꯟ ꯍꯥꯖꯤ ꯑꯕꯨꯡꯇꯣꯟ ꯈꯨꯂꯥꯛꯄꯝ ꯍꯥꯖꯤ ꯑꯕꯨꯡꯇꯣꯟ ꯃꯀꯛ ꯃꯌꯨꯝ ꯑꯉꯧꯕ ꯁꯥꯗꯨ ꯅꯤꯡꯕ ꯀꯥꯏꯅ ꯍꯜꯂꯛꯈꯤ꯫ ꯌꯨꯁꯨꯞ ꯑꯥꯂꯤ ꯀꯦꯅꯥ ꯋꯥꯈꯜ ꯂꯥꯏꯅꯥꯅ ꯉꯥꯎꯈꯤ, ꯊꯃꯣꯏ ꯂꯥꯏꯃꯟ ꯑꯣꯏꯈꯤ꯫ ꯏꯪ 1891 ꯃꯥꯔꯆ 24, ꯃꯩꯇꯩ ꯅꯣꯡꯁꯥ ꯇꯤꯀꯦꯟꯗ꯭ꯔꯖꯤꯠ ꯀꯣꯏꯔꯦꯡꯕꯨ ꯐꯥꯅꯅꯕ ꯍꯣꯠꯅꯕꯗ ꯕꯣꯝ ꯇꯣꯞ ꯀꯥꯞꯁꯤꯟꯈꯤ ꯁꯅꯥ ꯀꯣꯅꯨꯡꯗ꯫ ꯃꯔꯥꯜ ꯂꯩꯖꯗ꯭ꯔꯕ ꯊꯋꯥꯏ ꯀꯌꯥ ꯍꯤꯡꯊꯠꯅꯈꯤ ꯈꯥꯡꯉꯣꯜ ꯊꯛꯇ, ꯅꯨꯄꯤ ꯑꯉꯥꯡ ꯈꯥꯛꯇ꯫ ꯏꯅꯤꯡꯊꯧ ꯀꯨꯜ ꯒꯣꯀꯨꯜꯆꯟꯗ꯭ꯔꯒꯤ ꯑꯆꯥꯟꯕ ꯃꯅꯥꯏ, ꯇꯤꯀꯦꯟꯗ꯭ꯔꯖꯤꯠꯀꯤꯗꯤ ꯆꯥꯅ ꯃꯔꯨꯞ ꯂꯣꯏ, ꯁꯅꯥ ꯀꯣꯅꯨꯡꯒꯤ ꯗꯤꯋꯥꯟ ꯑꯦꯀꯥꯎꯟꯠ ꯑꯣꯐꯤꯁꯥꯔ, ꯄꯥꯉꯜꯗꯁꯨ ꯁꯔꯗꯥꯔ꯫ ꯂꯣꯠꯁꯤꯜꯂꯤ ꯍꯥꯏꯕꯒꯤꯗꯃꯛ ꯇꯤꯀꯦꯟꯗ꯭ꯔꯖꯤꯠꯄꯨ ꯈꯣꯟꯁꯥꯎꯅꯔꯕ ꯕ꯭ꯔꯤꯇꯤꯁ ꯁꯤꯐꯥꯏꯁꯤꯡꯅ ꯂꯥꯡꯒꯣꯏ ꯆꯟꯁꯤꯟꯈꯤ ꯍꯇꯥ ꯃꯤꯅꯨꯊꯣꯡꯗ ꯂꯩꯕ ꯃꯨꯁꯜꯃꯥꯟ ꯗꯁꯨꯒꯤ ꯁꯪꯒꯥꯏ꯫ ꯇꯤꯀꯦꯟꯗ꯭ꯔꯖꯤꯠꯀꯤ ꯂꯩꯐꯝ ꯍꯥꯏꯗꯣꯛꯇꯦ ꯍꯥꯏꯕꯒꯤꯗꯃꯛ ꯁꯨꯈꯤ ꯂꯥꯏꯕꯛꯇ ꯅꯣꯡꯃꯩ ꯕꯠꯅ ꯀꯌꯥꯔꯛ ꯍꯟꯅ, ꯅꯦꯠꯈꯤ ꯊꯕꯥꯛꯇ ꯈꯣꯡꯎꯞ ꯕꯨꯠꯅ ꯍꯟꯖꯤꯟ ꯍꯟꯖꯤꯟ꯫ ꯌꯦꯡꯂꯝꯂꯨꯔꯕꯗ ꯑꯕꯣꯛꯄ ꯃꯇꯧꯒꯤ ꯃꯊꯧ꯫ ꯀꯞꯆꯈꯤ ꯃꯃꯣꯝ ꯑꯅꯤꯅ ꯑꯣ ꯈꯣꯡꯅ, ꯀꯣꯜꯂꯨꯏ ꯕ꯭ꯔꯤꯇꯤꯁ ꯁꯤꯐꯥꯏꯁꯤꯡꯒꯤ ꯈꯣꯡ, ꯑꯗꯨꯕꯨ ꯄꯤꯔꯛꯈꯤ ꯄꯥꯎꯈꯨꯝ ꯅꯣꯡꯃꯩ ꯒꯨꯂꯤꯅ꯫ ꯊꯋꯥꯏ ꯌꯥꯎꯗ꯭ꯔꯕ ꯄꯥꯉꯜ ꯗꯁꯨꯒꯤ ꯍꯛꯆꯥꯡ ꯀꯛꯊꯠꯈꯤ ꯃꯇꯨꯞ ꯀꯌꯥ ꯊꯣꯛꯅ, ꯄꯨꯔꯩꯔꯣꯝꯕ ꯈꯣꯡꯅꯥꯡꯈꯣꯡꯗꯒꯤ ꯍꯧꯅ ꯀꯛꯇꯨꯅ ꯍꯨꯟꯗꯣꯛꯈꯤ ꯃꯊꯪ ꯃꯊꯪ ꯃꯐꯝ ꯀꯌꯥ, ꯃꯇꯨꯞ ꯃꯇꯨꯞ ꯄꯥꯉꯜ ꯗꯁꯨ꯫ ꯑꯉꯛꯄꯒꯤ ꯃꯇꯧꯅꯤ, ꯌꯦꯡꯍꯩꯗ꯭ꯔꯕ ꯃꯤꯠꯍꯥꯟꯅꯤ꯫ ꯑꯗꯨꯅꯤ ꯏꯅꯤꯡꯊꯧ ꯁꯨꯔꯆꯟꯗ꯭ꯔ ꯁꯅꯥ ꯍꯥꯠꯄ ꯃꯅꯥ ꯑꯣꯏꯅ ꯄꯤꯕꯤꯈꯤꯕ ꯃꯨꯁꯜꯃꯥꯟ ꯗꯁꯨꯒꯤ ꯏꯪꯈꯣꯜ, ꯃꯅꯥ ꯏꯪꯈꯣꯜ ꯃꯤꯡꯊꯣꯟꯕ ꯀꯅꯥꯗꯕꯨ ꯁꯤꯟꯅꯔꯝꯕꯒꯦ? ꯊꯧꯕꯥꯜ ꯃꯣꯏꯖꯤꯡꯗ ꯊꯝꯕꯤꯔꯝꯕ ꯗꯦꯋꯥꯟ ꯂꯧꯀꯣꯟ ꯂꯩꯍꯧꯔꯦꯗꯣ ꯉꯁꯤꯗꯤ ꯃꯃꯤꯡꯇ ꯑꯣꯏꯅ, ꯄꯨꯝꯅꯃꯛ ꯊꯋꯥꯏꯅ ꯄꯣꯟꯊꯥ ꯑꯣꯏꯈ꯭ꯔꯕꯗ ꯏꯃꯥ ꯂꯩꯕꯥꯛ ꯏꯔꯝꯗꯝꯒꯤꯗꯃꯛ꯫ ꯍꯦ ꯑꯊꯧꯕ ꯄꯥꯉꯜ ꯂꯥꯟꯃꯤꯁꯤꯡ, ꯅꯈꯣꯏꯗꯤ ꯑꯁꯦꯡꯕ ꯂꯩꯕꯥꯛ ꯅꯤꯡꯕꯅꯤ꯫ ꯉꯥꯜꯂꯨ ꯃꯇꯝ ꯆꯨꯞꯄꯗ ꯙ꯭ꯔꯨꯕ ꯇꯔꯥꯒꯨꯝ, ꯅꯨꯡꯊꯤꯜꯒꯤ ꯀꯣꯔꯧꯒꯨꯝ, ꯅꯨꯃꯤꯗꯥꯡꯒꯤ ꯁꯖꯤꯛꯀꯨꯝ, ꯅꯤꯡꯁꯤꯡꯕꯤꯗ꯭ꯔꯕꯁꯨ ꯉꯁꯤꯒꯤ ꯃꯤꯔꯣꯜꯅ ꯂꯨꯞꯈ꯭ꯔꯕꯁꯨ ꯑꯀꯥꯎꯕꯒꯤ ꯏꯔꯣꯜꯅꯨꯡꯗ꯫ ꯊꯥꯒꯠꯆꯔꯤ꯫